ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯇꯥꯕꯤꯔꯤꯕ ꯈꯨꯗꯤꯡꯃꯛꯄꯨ ꯏꯀꯣꯛ ꯅꯣꯟꯅ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯉꯁꯤꯁꯨ ꯑꯃꯨꯛ ꯄꯨꯗꯨꯅ ꯂꯥꯛꯆꯔꯤ ꯃꯤꯌꯥꯝꯒꯤꯗꯃꯛꯇ Sunday special short story, anniversary. ꯋꯥꯔꯤ ꯑꯁꯤꯕꯨ ꯏꯕꯤꯔꯛꯄ ꯁꯨꯔꯖ ꯅꯤꯡꯊꯧꯖꯥ꯫ ꯃꯌꯥꯝꯗ ꯑꯃꯨꯛ ꯈꯨꯠꯁꯤꯟꯅꯖꯔꯒꯦ, ꯄꯨꯝꯅꯃꯛ ꯇꯥꯃꯤꯟꯅꯔꯁꯤ꯫ ꯅꯤꯡꯊꯤꯔꯕ ꯅꯣꯡꯗꯣꯜ ꯊꯛꯇ ꯃꯄꯨꯡ ꯐꯥꯔꯕ ꯊꯥꯖꯅ ꯑꯉꯧꯕ ꯂꯩꯆꯤꯜꯒꯤ ꯃꯔꯨꯝꯗ ꯃꯥꯏꯊꯣꯡ ꯇꯪꯈꯥꯏ ꯈꯨꯝꯗꯨꯅ ꯇꯥꯏꯕꯪꯕꯨ ꯃꯉꯥꯜ ꯄꯤꯔꯔꯦ꯫ ꯇꯒꯨꯞ ꯇꯒꯨꯞ ꯉꯥꯜꯂꯤꯕ ꯊꯋꯥꯟꯃꯤꯆꯥꯛꯁꯤꯡ ꯑꯁꯤꯅ ꯑꯍꯤꯡꯒꯤ ꯐꯖꯕꯒꯤ ꯂꯩꯇꯦꯡ ꯑꯣꯏꯔꯔꯦ꯫ ꯌꯦꯡꯂꯤꯕ ꯃꯈꯩ ꯃꯤꯠꯐꯝ ꯍꯣꯡꯅꯤꯡꯗꯕ, ꯌꯦꯡꯗꯨꯅꯇ ꯂꯩꯅꯤꯡꯕ ꯑꯍꯤꯡ ꯍꯥꯏꯕꯗꯨ ꯑꯣꯏꯔꯦ꯫ ꯑꯍꯤꯡꯁꯨ ꯐꯅꯗꯤ ꯊꯦꯡꯖꯤꯜꯂꯛꯂꯦ꯫ ꯉꯁꯥꯏꯗꯒꯤ ꯄꯣꯏꯔꯩꯁꯨ ꯃꯤꯠꯐꯝ ꯍꯣꯡꯗ ꯊꯥꯖ ꯊꯋꯥꯟ ꯑꯇꯤꯌꯥꯒꯤ ꯅꯤꯡꯊꯤꯖꯕꯗꯨ ꯄꯨꯛꯅꯤꯡ ꯂꯨꯞꯇꯨꯅ ꯅꯤꯡꯉꯥꯏꯗꯅ ꯌꯦꯡꯂꯦ꯫ ꯑꯗꯨꯃꯛ ꯐꯝꯅ ꯅꯣꯡꯃꯇ ꯑꯁꯨꯝꯅ ꯌꯦꯡꯂꯨꯗꯦ꯫ ꯑꯍꯤꯡꯒꯤ ꯐꯖꯕ, ꯊꯥ ꯊꯋꯥꯟꯒꯤ ꯅꯤꯡꯊꯤꯕ, ꯑꯗꯨꯒ ꯉꯁꯤꯅ ꯀꯔꯤꯒꯤ ꯑꯁꯨꯛ ꯈꯣꯏꯗꯥꯅ ꯌꯦꯡꯂꯤꯕ? ꯄꯥꯈꯪꯒꯤ ꯊꯃꯣꯏꯕꯨ ꯁꯨꯝꯗꯨꯅ ꯊꯝꯈ꯭ꯔꯕ꯭ꯔꯥ ꯉꯁꯤꯒꯤ ꯊꯥꯖ ꯃꯥꯅ? ꯂꯣꯟꯊꯣꯛꯇ꯭ꯔꯕꯤ ꯊꯥꯖ ꯃꯥꯅ ꯃꯤꯠꯆꯤ ꯈꯜꯂꯛꯂꯕꯒꯨꯝ ꯃꯊꯟꯇ ꯃꯣꯃꯣꯟ ꯅꯣꯛꯅ ꯊꯥꯖꯕꯨ ꯌꯦꯡꯂꯤ꯫ ꯆꯟꯕꯤ, ꯑꯝꯇ ꯉꯥꯏꯈꯣꯅꯦ꯫ ꯑꯩꯅ ꯅꯪꯕꯨ ꯈꯟꯖꯔꯛꯄ, ꯅꯪꯕꯨ ꯉꯥꯎꯖꯔꯛꯄ, ꯅꯪꯕꯨ ꯁꯦꯟꯅꯖꯔꯛꯄꯁꯦ ꯃꯇꯝ ꯌꯥꯝ ꯀꯨꯏꯔꯦ꯫ ꯊꯃꯣꯏꯒꯤ ꯋꯥꯁꯦ ꯍꯥꯏꯗꯅ ꯂꯩꯕ ꯑꯩ ꯉꯝꯗꯧꯕ ꯃꯥꯟꯗ꯭ꯔꯦꯕ꯫ ꯑꯩ ꯅꯪꯕꯨ ꯅꯨꯡꯁꯤꯌꯦ꯫ ꯆꯟꯕꯤꯅ ꯅꯣꯛꯂꯒ ꯈꯨꯝꯂꯛꯏ, "ꯅꯪꯒꯤꯗꯨꯕꯨ ꯅꯨꯄꯤ ꯄ꯭ꯔꯄꯣꯁ ꯇꯧꯔꯤꯕ ꯀꯥꯏꯗꯨꯔꯣ? ꯑꯗꯨꯁꯨ ꯈꯪꯅꯗꯕ ꯃꯤꯗ ꯗꯥꯏꯔꯦꯛ ꯍꯦꯛꯇ꯫ ꯑꯗꯨ ꯅꯣꯏ ꯄꯄꯥꯗ ꯀꯔꯝ ꯍꯥꯏꯅ ꯅꯨꯄꯤ ꯀꯣꯏꯅꯤ ꯑꯝꯇ ꯍꯥꯟꯅ ꯍꯪꯂꯛꯎꯅꯦ꯫ ꯑꯗꯨ ꯈꯪꯂꯒ ꯂꯥꯛꯑꯣ꯫" ꯄꯣꯏꯔꯩ ꯍꯧꯈ꯭ꯔꯕꯗꯨ ꯅꯤꯡꯁꯤꯡꯂꯒ ꯃꯣꯃꯣꯟ ꯅꯣꯛꯂꯤ꯫ ꯑꯃꯨꯛꯁꯨ ꯅꯤꯡꯁꯤꯡꯂꯛꯏ, ꯀꯣꯏꯕ ꯆꯠꯄꯗ ꯅꯣꯡ ꯊꯨꯞꯇꯨꯅ ꯂꯩꯔꯤꯉꯩ ꯆꯟꯕꯤꯅ ꯄꯣꯏꯔꯩꯒꯤ ꯈꯨꯗꯥꯡꯗꯨ ꯀꯣꯟꯂꯒ ꯍꯥꯏꯐꯦꯠ ꯉꯥꯊꯔꯒ ꯍꯥꯏꯈꯤꯕꯗꯨ, "ꯑꯩꯕꯨ ꯄꯨꯟꯁꯤꯒꯤ ꯊꯥꯗꯣꯛꯄꯤꯅꯨꯀꯣ꯫ ꯑꯩꯅ ꯌꯥꯈꯤꯗꯕꯗꯣ ꯁ꯭ꯇꯗꯤꯗ ꯃꯥꯏ ꯑꯣꯟꯁꯤꯟꯅꯤꯡꯕꯒꯤꯅꯤ꯫ ꯑꯗꯨꯕꯨ ꯌꯥꯝꯕꯨꯡꯒꯤ ꯅꯨꯡꯁꯤꯕꯅ ꯍꯦꯟꯈꯤꯕꯅ ꯊꯃꯣꯏꯁꯦ ꯐꯥꯊꯧ ꯍꯥꯏꯕ ꯌꯥꯗ꯭ꯔꯦ꯫ ꯌꯥꯝꯕꯨꯡꯒꯤ ꯅꯥꯛꯇ ꯂꯦꯡꯗꯅ ꯂꯩꯔꯒꯦ ꯍꯥꯏꯅ ꯊꯃꯣꯏꯁꯤꯅ ꯇꯠꯇꯅ ꯅꯤꯡꯉꯥꯏ ꯇꯧꯔꯔꯦ꯫ ꯑꯩꯗꯤ ꯑꯇꯣꯞꯄ ꯀꯅꯥ ꯑꯃꯠꯇꯒ ꯈꯪꯅꯔꯛꯇ꯭ꯔꯤ꯫ ꯑꯩꯒꯤꯗꯤ ꯌꯥꯝꯕꯨꯡꯅ ꯑꯍꯥꯟꯕꯅꯦ꯫ ꯑꯔꯣꯏꯕꯁꯨ ꯌꯥꯝꯕꯨꯡꯅ ꯑꯣꯏꯕꯤꯌꯨ꯫ ꯑꯩ ꯅꯠꯇꯕ ꯀꯅꯥ ꯑꯃꯠꯇ ꯅꯨꯡꯁꯤꯅꯒꯅꯨ ꯍꯥꯏꯕꯗꯤ ꯏꯆꯤꯟꯁꯤꯅ ꯍꯥꯏꯕ ꯉꯝꯖꯗꯦ꯫ ꯑꯗꯨꯕꯨ ꯑꯩꯒꯤꯗꯤ ꯌꯥꯝꯕꯨꯡꯅ ꯑꯔꯣꯏꯕ ꯈꯣꯡꯂꯣꯏꯅꯤ꯫" ꯄꯣꯏꯔꯩꯅ ꯅꯨꯡꯁꯤꯅ ꯑꯃꯨꯛ ꯈꯨꯝꯂꯛꯑꯦ, "ꯆꯟ, ꯌꯥꯝꯕꯨꯡꯒꯤꯁꯨ ꯅꯪꯅ ꯑꯔꯣꯏꯕꯅꯦ꯫ ꯅꯪꯕꯨ ꯄꯨꯟꯁꯤꯒꯤ ꯌꯥꯝꯕꯨꯡꯅ ꯊꯥꯗꯣꯛꯂꯣꯏꯌꯦ꯫" ꯋꯥꯍꯩꯁꯦ ꯍꯥꯏꯔꯒ ꯆꯟꯕꯤꯕꯨ ꯍꯦꯟꯅ ꯆꯦꯠꯅ ꯀꯣꯟꯁꯤꯟꯕꯤ꯫ ꯊꯧꯗꯣꯛꯁꯤꯡ ꯑꯗꯨ ꯉꯔꯥꯡꯇ ꯑꯣꯏꯔꯕꯣꯏ ꯅꯤꯡꯂꯨꯕꯅꯤ꯫ ꯑꯗꯨꯕꯨ ꯀꯔꯝꯕ ꯃꯇꯝꯗ ꯍꯧꯈ꯭ꯔꯤꯕ ꯃꯇꯝꯅꯣ ꯈꯪꯗꯦ꯫ ꯆꯍꯤ 1 ꯐꯥꯒꯗꯕ ꯄꯨꯡ ꯈꯔ ꯈꯛꯇ ꯉꯥꯏꯔꯦ꯫ ꯃꯇꯝ ꯃꯥꯗꯤ ꯑꯩꯈꯣꯏꯕꯨ ꯉꯥꯏꯗ ꯂꯦꯞꯄ ꯂꯩꯇ ꯆꯠꯈꯤ꯫ ꯑꯗꯨꯃꯛ ꯀꯅꯥꯁꯨ ꯇꯥꯛꯂꯝꯗ꯫ ꯑꯩꯈꯣꯏꯅꯗꯤ ꯃꯇꯝ ꯃꯥꯕꯨ ꯉꯥꯏꯖꯔꯤ꯫ ꯘꯔꯤꯒꯤ ꯈꯣꯡꯆꯠꯁꯨ ꯉꯁꯤꯅ ꯏꯇꯞ ꯇꯞꯂꯕꯣꯏ ꯅꯤꯡꯏ꯫ ꯄꯣꯏꯔꯩ ꯃꯄꯥꯟꯗꯨꯗ ꯐꯝꯕꯗꯨ ꯋꯥꯔꯕ ꯃꯥꯜꯂꯤ꯫ ꯃꯥꯒꯤ ꯀꯥꯗ ꯑꯃꯨꯛ ꯂꯥꯛꯏ꯫ ꯋꯥꯆꯦꯞ ꯒ꯭ꯔꯨꯞꯇ ꯆꯪꯂꯒ ꯌꯦꯡꯉꯤ꯫ ꯃꯦꯁꯦꯖ ꯈꯔ ꯂꯩꯔꯝꯃꯤ꯫ ꯃꯃꯥꯟꯅꯕ ꯑꯃꯅ, "ꯄꯣꯏꯔꯩ, ꯍꯌꯦꯡꯒꯤ ꯄꯥꯔꯇꯤꯁꯦ ꯑꯩꯈꯣꯏꯗꯤ ꯌꯥꯎꯔꯣꯏꯗ꯭ꯔꯣ?" ꯑꯃꯅ ꯑꯃꯨꯛ ꯈꯨꯝꯂꯛꯏ, "ꯅꯪꯁꯨ ꯌꯥꯎꯅꯤꯡꯂꯅꯨ, ꯏꯌꯥꯎ ꯌꯥꯎꯕ ꯑꯣꯏꯅ ꯍꯦꯛ ꯇꯧꯔꯗꯅ꯫" ꯋꯥꯍꯩꯗꯨꯗ ꯑꯍꯥꯟꯕ ꯊꯥꯔꯛꯈꯤꯕ ꯅꯨꯄꯥꯗꯨꯅ ꯑꯃꯨꯛ ꯈꯨꯝꯂꯛꯏ, "ꯑꯣ, ꯑꯩꯁꯦ ꯏꯌꯥꯎ ꯌꯥꯎꯕ ꯇꯥꯔꯕ? ꯍꯣꯏꯗ, ꯐꯩꯗ ꯐꯩꯗ ꯑꯗꯨꯕꯨꯗꯤ꯫ ꯁꯛ ꯈꯪꯅꯗꯕꯒꯤ ꯍꯥꯏꯕꯅꯦ, ꯏꯊꯟ ꯏꯊꯟ ꯆꯠꯅꯔꯒ ꯂꯣꯏꯔꯦ꯫ ꯂꯨꯍꯣꯡꯕ ꯅꯨꯃꯤꯠꯇ ꯁꯛ ꯈꯪꯕ ꯍꯥꯏꯗꯨꯅꯤ꯫ ꯑꯗꯨꯒ ꯑꯩꯒꯤ ꯑꯦꯛꯁꯀ ꯑꯣꯏꯔꯝꯂꯕ? ꯐꯖꯅꯤ ꯑꯗꯨꯗꯩꯗꯤ꯫" ꯃꯦꯁꯦꯖꯁꯤꯡ ꯑꯗꯨ ꯌꯦꯡꯂꯒ ꯄꯣꯏꯔꯩ ꯈꯪꯅꯣꯛ ꯅꯣꯛꯊꯣꯔꯛꯏ꯫ ꯑꯗꯨꯒ ꯃꯦꯁꯦꯖꯇꯨ ꯄꯟꯊꯗꯅ ꯍꯜꯂꯤ, "ꯑꯩꯒꯤꯗꯤ ꯑꯣꯏꯔꯔꯣꯏ, ꯅꯣꯏꯒꯤꯗꯤ ꯈꯪꯗꯦꯀꯣ, ꯃꯥꯒꯤꯁꯨ ꯑꯩꯒꯤꯁꯨ ꯐꯥꯔꯁ ꯂꯞ ꯉꯥꯛꯇꯅꯤ, ꯑꯦꯛꯁꯀ ꯑꯝꯇ ꯂꯩꯅꯗꯕꯤ꯫" ꯃꯃꯥꯟꯅꯕꯅ ꯑꯃꯨꯛ ꯈꯨꯝꯂꯛꯏ, "ꯂꯥꯛꯑꯦ, ꯂꯥꯛꯑꯦ, ꯑꯃ ꯉꯁꯥꯏꯗꯒꯤ ꯃꯇꯨ ꯋꯥꯔꯤ ꯇꯧꯔꯨꯏ ꯑꯣꯏꯔꯝꯅꯤ꯫" ꯑꯃꯅ ꯑꯃꯨꯛ, "ꯚꯥꯏ, ꯐꯥꯔꯁ ꯂꯞꯁꯦ ꯊꯨꯡꯅꯗꯦ ꯍꯥꯏꯕꯅꯤꯀꯣ꯫" ꯄꯣꯏꯔꯩꯅ ꯔꯤꯄ꯭ꯂꯥꯏ ꯑꯃꯨꯛ ꯄꯤ, "ꯑꯗꯨꯕꯨꯗꯤ ꯍꯌꯦꯡ ꯈꯪꯂꯁꯦ꯫ ꯃꯌꯥꯝ ꯍꯌꯦꯡꯗꯒꯤ ꯄꯥꯈꯪ ꯐꯥꯟꯁꯦ ꯊꯥꯗꯣꯛꯑꯒꯦ꯫ ꯀꯨꯏꯔꯦ ꯄꯥꯏꯔꯛꯏꯁꯦ꯫ ꯄ꯭ꯔꯣꯃꯣꯁꯟ ꯀꯥꯔꯒꯦ꯫ ꯌꯥꯝ ꯋꯥꯔꯦꯕ꯫" ꯃꯃꯥꯟꯅꯕꯅ ꯑꯃꯨꯛ, "ꯚꯥꯏ, ꯑꯩꯈꯣꯏꯗ ꯑꯣꯏꯅ ꯊꯩꯔꯛꯑꯣ, ꯏꯟꯁꯥꯡ ꯑꯍꯥꯎꯕ ꯑꯃ ꯊꯣꯡꯂꯝꯒꯦ꯫" ꯄꯣꯏꯔꯩ ꯃꯦꯁꯦꯖ ꯑꯗꯨ ꯔꯤꯄ꯭ꯂꯥꯏ ꯄꯤꯔꯨꯗ꯭ꯔꯦ꯫ ꯄꯨꯡ ꯑꯃꯨꯛ ꯌꯦꯡꯉꯤ꯫ 12 ꯇꯥꯒꯗꯕ 5 ꯃꯤꯅꯤꯠꯁ ꯈꯛꯇ ꯉꯥꯏꯔꯝꯃꯤ꯫ ꯃꯄꯥꯟꯗ ꯑꯃꯨꯛ ꯄ꯭ꯔꯞ ꯄ꯭ꯔꯞ ꯊꯣꯛꯂꯛꯇꯨꯅ ꯍꯥꯟꯅꯒꯤ ꯃꯐꯝꯗꯨꯗ ꯐꯝꯗꯨꯅ ꯂꯩꯈ꯭ꯔꯦ꯫ 12 ꯍꯦꯛ ꯇꯥꯕꯒ ꯆꯟꯕꯤꯗ ꯀꯣꯜ ꯇꯧꯏ꯫ ꯑꯍꯥꯟꯕ ꯇꯧꯕꯗ ꯄꯥꯏꯔꯛꯇ꯭ꯔꯦ꯫ ꯃꯆꯤꯟꯗ ꯃꯨꯔꯨꯝ ꯃꯨꯔꯨꯝ ꯁꯣꯜꯂꯤ꯫ "ꯀꯩꯗꯧꯔꯒꯦ ꯁꯤꯕꯣ? ꯁꯥꯏꯂꯦꯟꯠꯀ ꯊꯝꯈ꯭ꯔꯖꯥꯠꯂꯣ? ꯑꯁ, ꯑꯗꯨꯒ ꯇꯧꯔꯝꯂꯗꯤ ꯂꯣꯏꯔꯦꯍꯦ ꯑꯩꯗꯤ꯫" ꯐꯣꯟꯗꯣ ꯍꯟꯖꯤꯟ ꯍꯟꯖꯤꯟ ꯇꯧꯏ꯫ ꯑꯍꯨꯝꯂꯛ ꯁꯨꯕꯗ ꯆꯟꯕꯤ ꯇꯨꯝꯂꯝꯕꯗꯒꯤ ꯃꯈꯣꯟꯗꯣ ꯏꯁꯤ ꯁꯤꯅ ꯐꯣꯟꯗꯣ ꯄꯥꯏꯔꯛꯏ꯫ ꯍꯜꯂꯣ꯫ ꯄꯣꯏꯔꯩ ꯍꯔꯥꯎꯅ, "Happy anniversary, my lovely and naughty Chan." ꯆꯟꯕꯤꯅ, "ꯀꯩꯅꯣ ꯌꯥꯝꯕꯨꯡ, ꯐꯔꯛ ꯇꯧꯔꯛꯏꯁꯤꯕꯣ?" ꯄꯣꯏꯔꯩ ꯈꯨꯝꯐꯝ ꯈꯪꯗꯅ ꯍꯥꯏꯐꯦꯠ ꯂꯀꯛ ꯆꯥꯅ ꯂꯩ꯫ ꯆꯟꯕꯤꯅ, "ꯑꯩ ꯌꯥꯝ ꯇꯨꯝꯅꯤꯡꯉꯦꯕ, ꯀꯥꯔꯟ ꯇꯧꯔꯛꯅꯨ ꯑꯍꯤꯡꯁꯤꯗ꯫" ꯄꯣꯏꯔꯩ ꯏꯉꯛ ꯉꯛꯅ, "ꯑꯦ, ꯉꯁꯥꯏꯗꯒꯤ ꯑꯍꯤꯡ ꯇꯨꯝꯗꯈꯩ ꯄꯨꯡ 12 ꯇꯥꯕꯒ ꯀꯣꯜ ꯇꯧꯔꯛꯂꯤꯁꯦ ꯑꯔꯦꯝꯕ ꯇꯥꯔꯦꯅꯦ꯫" ꯆꯟꯕꯤ ꯇꯨꯝꯅ ꯇꯨꯝꯅ ꯑꯗꯨꯃꯛ ꯈꯨꯝꯂꯛꯏ, "ꯍꯣꯏꯕ, ꯑꯩ ꯇꯨꯝꯅꯤꯡꯉꯦꯕ, ꯍꯌꯦꯡ ꯑꯣꯏꯅ ꯋꯥꯔꯤ ꯁꯥꯔꯁꯦꯕ꯫" ꯄꯣꯏꯔꯩꯗꯨ ꯍꯟꯗꯛꯇꯤ ꯁꯥꯎꯒꯠꯂꯛꯏ, ꯈꯪꯂꯥꯎ ꯂꯥꯎꯔꯛꯏ, "ꯍꯧꯒꯠꯂꯣ ꯌꯥꯝ ꯊꯨꯅ, ꯇꯨꯝꯅꯤꯡꯕ꯭ꯔꯥ ꯅꯪ?" ꯄꯣꯏꯔꯩꯅ ꯈꯪꯂꯥꯎ ꯂꯥꯎꯔꯛꯂꯗꯨꯗ ꯆꯟꯕꯤ ꯑꯐꯤꯡ ꯑꯐꯥꯏ ꯑꯣꯏꯅ ꯐꯨꯛ ꯍꯧꯒꯠꯂꯒ, "ꯌꯥꯝꯕꯨꯡ, ꯀꯅꯥ ꯀꯩꯗꯧꯔꯦ ꯍꯥꯏꯅꯣ? ꯀꯩꯝ ꯇꯧꯗꯕ꯭ꯔꯣ? ꯌꯥꯝꯕꯨꯡ, ꯅꯪ ꯀꯩꯝ ꯇꯧꯗꯦꯀꯣ?" ꯄꯣꯏꯔꯩꯗꯤ ꯆꯟꯕꯤꯒꯤ ꯌꯥꯝꯕꯨꯡ ꯃꯌꯥꯝꯗꯨꯗ ꯁꯥꯎꯅꯤꯡꯕꯗꯤ ꯂꯥꯏꯔꯗꯅ ꯅꯣꯛꯅꯤꯡꯕ ꯑꯃ ꯌꯥꯎꯔꯛꯂꯦ꯫ ꯃꯈꯣꯜꯗꯤ ꯊꯣꯛꯇꯅ ꯈꯤꯖꯤꯛ ꯅꯣꯛꯏ꯫ ꯆꯟꯕꯤ ꯐꯃꯨꯡ ꯃꯊꯛ ꯑꯗꯨꯗ ꯕ꯭ꯂꯥꯡꯀꯦꯠꯇꯨ ꯌꯣꯝꯁꯤꯜꯂꯒ ꯐꯝꯂꯒ ꯂꯩ꯫ ꯑꯗꯨꯒ, "ꯃꯤ ꯍꯧꯗꯣꯛꯄꯕꯨ ꯑꯗꯨꯃꯥꯏ ꯍꯧꯗꯣꯛꯅꯕ꯭ꯔꯣ?" ꯄꯣꯏꯔꯩꯅ ꯅꯨꯡꯁꯤꯅ ꯈꯣꯟ ꯇꯞꯂꯞ ꯑꯃꯨꯛ ꯍꯥꯏꯔꯛꯏ, "ꯅꯪꯕꯨ ꯍꯧꯒꯠꯂꯕꯣ?" ꯆꯟꯕꯤꯅ ꯄꯦꯔꯤ ꯄꯦꯔꯤ ꯑꯃꯨꯛ ꯈꯨꯝꯂꯛꯏ, "ꯍꯧꯒꯠꯂꯦ꯫" ꯄꯣꯏꯔꯩꯅ ꯑꯃꯨꯛ, "ꯍꯦꯄꯤ ꯑꯦꯅꯤꯚꯔꯁꯔꯤ, ꯆꯟ꯫" ꯆꯟꯕꯤ ꯏꯉꯛ ꯉꯛꯅ, "ꯍꯧꯖꯤꯛꯁꯦ?" ꯑꯁꯤ ꯍꯥꯏꯅ ꯍꯥꯏꯅ ꯐꯣꯟꯗꯨꯗ ꯗꯦꯠ ꯑꯃꯨꯛ ꯌꯦꯡꯉꯤ꯫ ꯄꯣꯏꯔꯩꯅ, "ꯍꯣꯏꯅꯦ, ꯉꯁꯤꯅꯤꯅꯦ꯫ ꯅꯪꯗꯤ ꯑꯦꯅꯤꯚꯔꯁꯔꯤꯅꯤ ꯈꯪꯗꯕꯗꯣ꯫ ꯅꯨꯡꯁꯤꯕꯁꯦ ꯑꯩꯅ ꯈꯔꯗꯤ ꯍꯦꯜꯂꯦ ꯍꯥꯏꯕꯁꯦ ꯇꯥꯛꯑꯦꯅꯦꯀꯣ꯫" ꯆꯟꯕꯤꯅ ꯑꯃꯨꯛ, "ꯑꯉꯥꯎꯕ, ꯀꯅꯥ ꯍꯥꯏꯕ? ꯄꯨꯡ ꯐꯥꯗ꯭ꯔꯤ ꯅꯨꯄꯥ꯫ ꯑꯩꯅ ꯌꯥꯔꯦ ꯍꯥꯏꯕ ꯔꯤꯄ꯭ꯂꯥꯏ ꯄꯤꯈꯤꯕꯗꯣ 4:26 PM꯫ ꯑꯗꯨꯅ ꯑꯦꯅꯤꯚꯔꯁꯔꯤꯁꯦ ꯑꯗꯨꯗ ꯄꯥꯡꯊꯣꯛꯇꯧꯕ꯫ ꯑꯩꯕꯨ ꯌꯥꯝꯅ ꯈꯪꯗꯕꯗꯧꯅ ꯅꯪꯒꯤ ꯑꯦꯅꯤꯚꯔꯁꯔꯤꯒꯤ ꯋꯤꯁꯁꯦ ꯌꯥꯝ ꯉꯟꯃꯜꯂꯦ꯫ ꯆꯍꯤꯕꯨ ꯐꯥꯗ꯭ꯔꯤ꯫ ꯑꯗꯨꯒ꯫" ꯄꯣꯏꯔꯩ ꯁꯣꯔ ꯑꯁꯥꯡꯕ ꯑꯃ ꯍꯣꯟꯂꯒ, "ꯑꯣ, ꯑꯗꯨꯗꯤ ꯑꯩꯅ ꯂꯥꯟꯂꯕ?" ꯆꯟꯕꯤꯅ ꯑꯃꯨꯛ ꯈꯨꯝꯃꯛꯏ, "ꯍꯣꯏ, ꯅꯪꯅ ꯂꯥꯟꯗ꯭ꯔꯗꯤ ꯑꯩꯅ ꯂꯥꯟꯒꯗ꯭ꯔꯣ?" ꯄꯣꯏꯔꯩꯅ ꯇꯞꯅ, "ꯁꯣꯔꯤ, ꯁꯣꯔꯤ, ꯑꯗꯨꯗꯤꯅꯦ, ꯇꯨꯝꯖꯔꯣ꯫ ꯍꯣꯔꯦꯟꯒꯤ 4:26 PMꯗ ꯄꯥꯏꯔꯛꯑꯒꯦ꯫ ꯍꯌꯦꯡꯒ ꯑꯝꯇ ꯎꯅꯔꯔꯣꯏꯁꯤꯀꯣ꯫ ꯎꯅꯕꯁꯨ 4:26 PMꯗ ꯎꯅꯕ ꯇꯥꯔꯦ꯫" ꯆꯟꯕꯤ ꯇꯞꯅ ꯇꯨꯝꯊꯔꯛꯏ, ꯑꯗꯨꯒ ꯕ꯭ꯂꯥꯡꯀꯦꯠ ꯃꯆꯥꯗꯨ ꯃꯁꯥꯗ ꯍꯥꯏꯐꯦꯠ ꯁꯨꯞꯆꯜꯂꯤ꯫ "ꯉꯝꯗ꯭ꯔꯦ, ꯅꯪꯅ ꯈꯪꯂꯥꯎ ꯂꯥꯎꯔꯒ ꯇꯨꯝꯕꯁꯨ ꯍꯧꯗꯣꯛꯂꯝꯂꯒ ꯑꯃꯨꯛ ꯇꯨꯝꯃꯣꯌꯦ꯫" ꯄꯣꯏꯔꯩꯅ, "ꯑꯗꯨꯗꯤ ꯇꯨꯝꯂꯔꯣꯏ ꯍꯥꯏꯔꯣ?" ꯆꯟꯕꯤꯗꯨ ꯈꯣꯟ ꯅꯧꯊꯔꯒ, "ꯇꯨꯝꯃꯨ ꯍꯥꯏꯔꯗꯤ ꯏꯁꯩ ꯁꯛꯑꯒ ꯑꯩꯕꯨ ꯁꯨꯝꯕꯤꯌꯨ꯫" ꯄꯣꯏꯔꯩꯅ, "ꯑꯦ, ꯈꯣꯟꯗꯥꯁꯤꯒ ꯇꯨꯝꯊꯕ꯭ꯔꯥ ꯍꯥꯏꯕꯨ ꯑꯃꯨꯛ ꯍꯦꯟꯅ ꯃꯤꯠ ꯁꯤꯡꯂꯛꯂꯗꯤ?" ꯆꯟꯕꯤꯅ ꯇꯞꯅ ꯈꯨꯝꯃꯛꯏ, "ꯃꯤꯠ ꯁꯤꯡꯂꯛꯄꯅ ꯑꯩꯒꯤ ꯗꯥꯏꯇ, ꯏꯁꯩ ꯁꯛꯄꯅ ꯌꯥꯝꯕꯨꯡꯒꯤ ꯗꯥꯏꯇ꯫" ꯄꯣꯏꯔꯩ ꯅꯣꯛꯐꯦꯠ ꯇꯧꯏ, ꯑꯗꯨꯒ ꯑꯃꯨꯛ ꯈꯨꯝꯂꯛꯏ, "ꯍꯣꯏ, ꯍꯣꯏ, ꯇꯨꯝꯕ ꯊꯦꯝꯂꯒ ꯊꯦꯝ, ꯅꯥꯀꯣꯡ ꯏ ꯇꯥꯔꯒ ꯇꯥ, ꯏꯁꯩꯗꯤ ꯁꯛꯂꯒꯦꯁꯦ꯫" ꯆꯟꯕꯤꯗꯨ ꯅꯣꯛꯃꯤ ꯅꯣꯛꯃꯤ, "ꯍꯣꯏ, ꯉꯥꯏꯔꯦ꯫" ꯄꯣꯏꯔꯩꯅ ꯑꯃꯨꯛ, "ꯉꯥꯏꯈꯣꯀꯣ, ꯃꯄꯥꯟꯗꯅꯦ ꯑꯩꯅ ꯂꯩꯁꯦ, ꯃꯅꯨꯡ ꯆꯪꯒꯦ꯫" ꯄꯣꯏꯔꯩ ꯃꯥꯒꯤ ꯀꯥꯗ ꯆꯪꯂꯛꯏ꯫ ꯀꯥꯒꯤ ꯊꯣꯡꯗꯨꯁꯨ ꯂꯣꯟꯁꯤꯜꯂꯝꯃꯤ꯫ ꯑꯗꯨꯒ ꯐꯃꯨꯡꯗꯨꯗ ꯍꯤꯞꯊꯔꯒ ꯃꯣꯟ ꯑꯃ ꯀꯣꯟꯂꯒ, "ꯁꯛꯂꯛꯑꯒꯦ, ꯌꯥꯔꯕꯣ?" ꯆꯟꯕꯤꯁꯨ ꯈꯣꯟꯖꯦꯜꯗꯤ ꯍꯣꯡꯗ ꯑꯗꯨꯃꯛ ꯈꯨꯝꯂꯛꯏ, "ꯌꯥꯔꯦ꯫" ꯆꯟꯕꯤ ꯄꯣꯏꯔꯩꯅ ꯏꯁꯩ ꯁꯛꯂꯛꯀꯅꯤ ꯍꯥꯏꯕꯗꯨꯗ ꯔꯦꯀꯣꯔꯗ ꯇꯧꯁꯜꯂꯝꯃꯤ꯫ ꯄꯣꯏꯔꯩ ꯈꯣꯟꯗꯨ ꯍꯥꯏꯐꯦꯠ ꯁꯦꯝꯂꯒ ꯏꯁꯩ ꯁꯛꯄ ꯇꯞꯅ ꯍꯧꯔꯛꯏ꯫ ꯅꯣꯡꯃꯗꯣ ꯂꯤꯛꯂꯥ ꯇꯥꯔꯛꯂꯦ꯫ ꯇꯥꯏꯕꯪꯁꯦ ꯃꯤꯆꯤ ꯊꯦꯡꯂꯛꯂꯦ꯫ ꯅꯨꯡꯁꯤꯕꯤ ꯅꯇꯧ ꯎꯔꯒ ꯊꯃꯣꯏꯁꯦ ꯏꯆꯤ ꯍꯨꯟꯂꯛꯂꯦ꯫ ꯑꯩꯒꯤꯗꯤ ꯊꯋꯥꯏ ꯑꯣꯏꯔꯤꯕꯤ ꯅꯪꯕꯨ꯫ ꯅꯨꯡꯁꯤꯗꯔꯥ ꯉꯁꯤꯒꯤ ꯑꯍꯤꯡꯁꯦ꯫ ꯌꯦꯡꯅ ꯌꯦꯡꯅ ꯇꯨꯝꯂꯣꯅꯦ, ꯇꯨꯝꯂꯣꯅꯦ꯫ ꯄꯣꯏꯔꯩ ꯃꯈꯣꯜꯗꯨ ꯇꯞꯅ ꯇꯞꯅ ꯁꯨꯝ ꯁꯨꯝ ꯇꯞꯊꯈꯤ꯫ ꯑꯗꯨꯒ, "ꯇꯨꯝꯂꯣꯀꯣ ꯅꯨꯡꯁꯤꯕꯤ꯫" ꯆꯟꯕꯤꯅ ꯄꯥꯎꯈꯨꯝ ꯑꯃꯠꯇ ꯄꯤꯔꯛꯇꯕꯗꯨꯗ ꯇꯨꯝꯂꯝꯂꯅꯤ ꯍꯥꯏꯕ ꯃꯥ ꯑꯗꯨꯝ ꯈꯪꯂꯦ꯫ ꯐꯣꯟ ꯁ꯭ꯀ꯭ꯔꯤꯟꯗꯨꯗ ꯅꯨꯡꯁꯤꯅ ꯌꯦꯡꯂꯒ, "ꯇꯨꯝꯃꯨ, ꯇꯨꯝꯃꯨ, ꯅꯨꯡꯉꯥꯏꯅ ꯇꯨꯝꯃꯨ꯫ ꯅꯪꯒꯤ ꯌꯥꯝꯕꯨꯡ ꯉꯁꯤꯗꯤ ꯑꯩꯒꯤ ꯅꯨꯡꯁꯤꯕꯤ ꯇꯨꯝꯕ ꯁꯪꯂꯒꯦ꯫" ꯄꯨꯡ 5:30ꯗ ꯊꯝꯂꯝꯕ ꯑꯦꯂꯥꯔꯝꯗꯨ ꯈꯣꯡꯂꯛꯄꯗꯨꯗ ꯆꯟꯕꯤ ꯃꯤꯀꯞ ꯈꯪꯊꯣꯛ ꯊꯣꯛꯂꯛꯏ꯫ ꯐꯣꯟ ꯑꯗꯨ ꯑꯃꯨꯛ ꯍꯥꯡꯗꯨꯅ ꯌꯦꯡꯕꯗ ꯄꯣꯏꯔꯩ ꯍꯧꯖꯤꯛ ꯐꯥꯎꯕ ꯀꯣꯜ ꯄꯥꯏꯗꯨꯅ ꯂꯩꯔꯝꯃꯤ꯫ ꯆꯟꯕꯤꯅ, "5 ꯑꯋꯥꯔꯁ, 35 ꯃꯤꯅꯤꯠꯁ, 59 ꯁꯦꯀꯦꯟ꯫ ꯕꯥꯄꯔꯦ, ꯑꯩꯗꯤ ꯉꯔꯥꯡ ꯀꯛꯄꯒ ꯀꯥꯎꯔꯦꯗꯅ, ꯃꯥꯗꯤ ꯇꯨꯝꯂꯝꯈꯤꯗ꯭ꯔꯥ ꯁꯤꯗꯤ?" ꯆꯟꯕꯤꯅ ꯌꯥꯝ ꯇꯞꯅ ꯐꯣꯟꯗꯨ ꯄꯥꯏꯈꯠꯇꯨꯅ, "ꯌꯥꯝꯕꯨꯡ, ꯌꯥꯝꯕꯨꯡ꯫" ꯍꯩꯃꯥ, ꯈꯨꯝꯂꯛꯇ꯭ꯔꯦꯅꯦ꯫ ꯇꯨꯝꯂꯝꯃꯗꯧ ꯃꯥꯜꯂꯦ꯫ ꯇꯨꯝꯖꯔꯁꯅꯨꯗ꯫ ꯆꯟꯕꯤ ꯐꯣꯟꯗꯨ ꯀꯛꯏ, ꯑꯗꯨꯒ ꯋꯥꯆꯞ ꯆꯪꯗꯨꯅ ꯄꯣꯏꯔꯩꯒꯤ ꯅꯝꯕꯔꯗꯨꯗ ꯃꯦꯁꯦꯖ ꯑꯃ ꯊꯥꯏ꯫ "ꯍꯣꯔꯦꯟ ꯄꯨꯡ 10ꯗ ꯀꯛꯆꯤꯡ ꯆꯠꯁꯦ꯫ ꯍꯦꯛ ꯂꯥꯛꯇ꯭ꯔꯕ, ꯅꯣ ꯑꯦꯅꯤꯚꯔꯁꯔꯤ꯫" ꯆꯟꯕꯤ ꯃꯊꯟꯇ ꯃꯣꯃꯣꯟ ꯅꯣꯛꯂꯤ꯫ ꯐꯣꯟꯗꯨ ꯊꯝꯂꯝꯗꯨꯅ ꯕꯥꯠꯔꯨꯝꯗ ꯆꯪꯈ꯭ꯔꯦ꯫ ꯍꯥꯏꯅꯈꯤꯕ ꯃꯇꯨꯡ ꯏꯟꯅ ꯃꯈꯣꯏ ꯑꯅꯤꯅ ꯍꯦꯛ ꯍꯦꯛ ꯊꯦꯡꯅꯐꯝ ꯃꯐꯝꯗꯨꯗ ꯄꯣꯏꯔꯩ ꯉꯥꯏꯗꯨꯅ ꯂꯩ꯫ ꯄꯨꯡ 10 ꯈꯔ ꯍꯦꯟꯂꯛꯄꯗ ꯆꯟꯕꯤ ꯀꯣꯜ ꯇꯧꯏ꯫ ꯀꯣꯜ ꯇꯧꯕꯒ ꯆꯟꯕꯤꯁꯨ ꯄ꯭ꯔꯞ ꯄ꯭ꯔꯞ ꯊꯣꯛꯂꯛꯏ꯫ ꯆꯟꯕꯤꯅ, "ꯀꯩꯒꯤꯅꯣ? ꯒꯥꯔꯤ ꯑꯆꯧꯕꯗ ꯂꯥꯛꯏꯗꯤ ꯌꯥꯝꯕꯨꯡ?" ꯄꯣꯏꯔꯩꯅ ꯑꯃꯨꯛ, "ꯂꯝ ꯂꯥꯞꯄꯗꯨꯗ ꯇꯧꯕꯅꯦ꯫ ꯀꯩꯅꯣ ꯅꯪꯅ ꯃꯅꯤꯡ ꯇꯣꯡꯒꯦ ꯇꯧꯔꯤꯗꯨꯕꯣ? ꯑꯩꯁꯦ ꯅꯪꯒꯤ ꯗ꯭ꯔꯥꯏꯚꯔꯔꯣ?" ꯆꯟꯕꯤ ꯅꯣꯛꯈꯤ ꯅꯣꯛꯈꯤ ꯇꯧꯅ, ꯌꯥꯝꯕꯨꯡꯅ ꯍꯥꯏꯗꯕꯗꯨꯗ꯫ ꯃꯈꯣꯏ ꯑꯅꯤ ꯄꯨꯟꯅ ꯀꯛꯆꯤꯡꯂꯣꯝꯗ ꯍꯥꯏꯊꯔꯛꯏ꯫ ꯒꯥꯔꯤ ꯊꯧꯅ ꯊꯧꯅ ꯄꯣꯏꯔꯩ ꯆꯟꯕꯤꯗ ꯐꯠꯂꯞ ꯐꯠꯂꯞ ꯌꯦꯡꯉꯛꯏ꯫ ꯆꯟꯕꯤꯅ, "ꯌꯦꯡꯂꯛꯅꯨ, ꯃꯃꯥꯡꯗ ꯌꯦꯡꯉꯨ, ꯁꯣꯏꯅꯤ꯫" ꯄꯣꯏꯔꯩꯗꯨ ꯒꯥꯔꯤ ꯊꯧꯅ ꯊꯧꯅ ꯑꯗꯨꯃꯛ ꯈꯨꯝꯂꯛꯏ, "ꯅꯨꯡꯁꯤꯕꯩꯅꯤ ꯌꯦꯡꯂꯤꯁꯦ꯫" ꯆꯟꯕꯤꯅ ꯑꯃꯨꯛ, "ꯑꯗꯨ ꯑꯣꯏꯔꯁꯨ꯫" ꯄꯣꯏꯔꯩ ꯃꯃꯥꯏꯗꯨ ꯍꯨꯠ ꯂꯩꯊꯣꯛꯈꯤ, ꯑꯗꯨꯒ, "ꯌꯦꯡꯂꯣꯏꯅ꯫" ꯍꯟꯗꯛꯃꯨꯛꯇꯤ ꯄꯣꯏꯔꯩ ꯁꯨꯡꯌꯦꯡ ꯌꯦꯡꯂꯛꯇ꯭ꯔꯦ꯫ ꯒꯥꯔꯤ ꯊꯧꯐꯝ ꯊꯣꯛꯄꯗꯨ ꯑꯗꯨꯃꯛ ꯊꯧꯔꯤ꯫ ꯆꯟꯕꯤꯗꯤ ꯄꯣꯏꯔꯩꯅ ꯋꯥ ꯑꯃꯐꯥꯎ ꯍꯥꯏꯔꯛꯇꯕ ꯑꯗꯨꯗ ꯅꯨꯡꯉꯥꯏꯇ꯭ꯔꯦ꯫ ꯐꯅ ꯁꯥꯡꯕ ꯂꯝꯕꯤꯗꯨ ꯋꯥ ꯑꯃꯐꯥꯎ ꯍꯥꯏꯅꯗꯦ꯫ ꯆꯟꯕꯤꯅ ꯇꯞꯅ, "ꯌꯥꯝꯕꯨꯡ꯫" ꯄꯣꯏꯔꯩꯅ ꯑꯃꯨꯛ, "ꯍꯨꯝ꯫" ꯁꯥꯎꯔꯤꯔꯣ? ꯀꯩꯒꯤ ꯑꯩꯗꯤ? ꯅꯪꯅ ꯑꯩꯗ ꯀꯧꯗ꯭ꯔꯤꯗꯨꯗꯤ, ꯌꯦꯡꯁꯨ ꯌꯦꯡꯂꯛꯇ꯭ꯔꯤꯗꯨꯗꯤ꯫ ꯄꯣꯏꯔꯩ ꯆꯟꯕꯤꯗ ꯌꯦꯡꯂꯛꯂꯒ, "ꯑꯁꯤꯕꯨ ꯑꯃꯨꯛ ꯄꯩꯔꯤꯅꯦ꯫ ꯃꯐꯝꯗꯨ ꯌꯧꯔꯒ ꯐꯖꯅ ꯌꯦꯡꯂꯒꯦ ꯇꯧꯕꯅꯦ꯫ ꯒꯥꯔꯤꯁꯦ ꯐꯖꯅ ꯊꯧ ꯍꯥꯏꯗꯥꯏꯅꯦ ꯅꯪꯕꯣ? ꯅꯪꯉꯣꯟꯗ ꯌꯦꯡꯂꯛꯀꯅꯨ ꯍꯥꯏꯗꯥꯏꯅꯦ?" ꯆꯟꯕꯤꯅ ꯇꯞꯅ ꯑꯃꯨꯛ ꯈꯨꯝꯂꯛꯑꯦ, "ꯎꯝ꯫" ꯄꯣꯏꯔꯩꯅ, "ꯑꯗꯨꯗꯤ ꯄꯦꯟꯅꯨ, ꯌꯥꯝꯕꯨꯡ ꯅꯨꯡꯉꯥꯏꯇꯦꯕ꯫" ꯆꯟꯕꯤꯁꯨ ꯋꯥ ꯃꯈꯥ ꯇꯥꯗ꯭ꯔꯦ, ꯇꯨꯃꯤꯟꯅ ꯂꯩꯅꯈ꯭ꯔꯦ꯫ ꯄꯣꯏꯔꯩꯁꯨ ꯒꯥꯔꯤꯗꯨ ꯑꯗꯨꯃꯛ ꯊꯧꯔꯤ꯫ ꯇꯥꯝꯅ ꯎꯔꯤꯕ, ꯇꯨꯝꯄꯥꯛ ꯐꯝꯗꯨꯅ ꯂꯩꯔꯤꯕꯒꯨꯝ ꯎꯔꯤꯕ ꯑꯁꯥꯡꯕ ꯆꯤꯡꯁꯥꯡ ꯄꯔꯦꯡ, ꯃꯇꯣꯟꯗꯨꯗ ꯃꯨꯕ ꯂꯩꯆꯤꯜꯒꯤ ꯃꯄꯩ ꯃꯄꯩ ꯂꯩꯔꯤꯕ ꯌꯦꯡꯕꯗ ꯀꯅꯥꯒꯤ ꯊꯃꯣꯏ ꯍꯨꯔꯣꯏ? ꯊꯧꯔꯛꯂꯤꯕ ꯒꯥꯔꯤ ꯑꯗꯨꯒꯤ ꯅꯥꯛꯌꯦꯠꯇ ꯌꯦꯡꯕꯗ ꯄꯥꯛꯇꯛꯅꯅ ꯖꯨꯝ ꯖꯨꯝ ꯂꯥꯎꯅ ꯅꯤꯡꯊꯤꯅ ꯍꯧꯔꯤꯕ ꯐꯧ ꯄꯥꯝꯕꯤꯁꯤꯡ, ꯃꯔꯛ ꯃꯔꯛꯇ ꯂꯧꯕꯨꯛꯇꯨꯒꯤ ꯃꯌꯥꯏꯗ ꯄꯤꯛꯇꯛꯅ ꯁꯥꯔꯤꯕ ꯄꯣꯊꯥꯁꯪ, ꯂꯝꯕꯤꯗꯨꯒꯤ ꯃꯄꯥꯟꯗꯁꯨ ꯑꯆꯧ ꯑꯆꯧꯕ ꯃꯅꯥ ꯄꯨꯡꯕ ꯎꯖꯥꯎ ꯀꯌꯥ ꯍꯧꯔꯤ꯫ ꯌꯦꯡꯕꯗ ꯃꯤꯠꯐꯝ ꯍꯣꯡꯅꯤꯡꯗꯕ ꯗ꯭ꯔꯤꯁ꯭ꯌꯅꯤ꯫ ꯆꯟꯕꯤ ꯅꯣꯡꯃꯇ ꯑꯁꯨꯝꯅ ꯈꯟꯂꯨꯗꯦ ꯂꯩꯔꯝꯒꯅꯤ ꯍꯥꯏꯕ꯫ ꯑꯁꯨꯛ ꯅꯤꯡꯊꯤꯕ ꯃꯐꯝ, ꯊꯣꯡꯅꯥꯎ ꯑꯗꯨꯗꯒꯤ ꯑꯀꯣꯏꯕꯗꯨ ꯆꯦꯞꯊ ꯆꯦꯞꯊ ꯌꯦꯡꯂꯤ꯫ ꯐꯣꯟ ꯑꯃꯨꯛ ꯂꯧꯊꯣꯛꯇꯨꯅ ꯚꯤꯗꯤꯑꯣꯁꯨ ꯂꯧꯔꯤ꯫ ꯆꯤꯡꯁꯥꯡ ꯑꯗꯨꯗꯒꯤ ꯍꯨꯝꯊꯔꯛꯄ ꯅꯨꯡꯁꯤꯠꯅ ꯁꯝꯂꯥꯡ ꯑꯗꯨꯕꯨ ꯏꯄꯣꯝ ꯅꯥꯏꯅ ꯍꯨꯝꯂꯤ꯫ ꯈꯔ ꯊꯧꯔꯛꯂꯒ ꯌꯧꯔꯦ, ꯆꯤꯡꯌꯥꯗꯨꯗ ꯅꯤꯡꯊꯤꯅ ꯁꯦꯝ ꯁꯥꯗꯨꯅ ꯂꯩꯔꯤꯕ ꯂꯩꯀꯣꯜ ꯑꯗꯨꯗ꯫ ꯒꯥꯔꯤꯗꯨ ꯃꯐꯝ ꯆꯥꯅ ꯄꯥꯔꯛ ꯇꯧꯗꯨꯅ ꯃꯇꯥꯏ ꯑꯣꯏꯔꯞ ꯇꯧꯅ ꯏꯅ ꯀꯨꯞꯇꯨꯅ ꯂꯩꯔꯤꯕ ꯁꯪ ꯑꯃꯗ ꯐꯝꯊꯈ꯭ꯔꯦ꯫ ꯄꯣꯏꯔꯩꯅ ꯆꯥꯅꯕ ꯈꯔ ꯑꯣꯔꯗꯔ ꯇꯧꯈ꯭ꯔꯦ꯫ ꯆꯟꯕꯤ ꯐꯝꯂꯝꯕꯗꯒꯤ ꯍꯧꯒꯠꯇꯨꯅ ꯑꯀꯣꯏꯕꯗꯨ ꯀꯣꯏꯂꯩ ꯂꯩꯗꯨꯅ ꯌꯦꯡꯉꯤ꯫ ꯄꯣꯏꯔꯩꯅ, "ꯁꯤꯗ ꯐꯝꯃꯨ ꯂꯥꯎꯁꯦ, ꯋꯥꯔꯤ ꯁꯥꯁꯦ꯫" ꯆꯟꯕꯤꯒꯤ ꯈꯨꯗꯥꯡꯗꯨ ꯆꯤꯡꯁꯤꯟꯗꯨꯅ ꯃꯅꯥꯛꯇ ꯐꯝꯍꯜꯂꯤ꯫ ꯆꯟꯕꯤ ꯄꯣꯏꯔꯩꯒꯤ ꯃꯊꯥꯗꯨꯗ ꯏꯀꯥꯏꯔꯞ ꯃꯃꯥꯏꯗꯨ ꯂꯩꯊꯣꯛꯇꯨꯅ ꯂꯩꯔꯤ꯫ ꯄꯣꯏꯔꯩ ꯆꯟꯕꯤꯕꯨ ꯅꯨꯡꯁꯤꯅ ꯌꯦꯡꯂꯒ ꯁꯝꯂꯥꯡꯁꯤꯡꯗꯣ ꯑꯃꯨꯛ ꯈꯨꯝꯒꯠꯂꯤ꯫ ꯑꯗꯨꯒ ꯆꯟꯕꯤꯒꯤ ꯃꯅꯥꯛꯇ ꯑꯁꯨꯝ ꯑꯁꯨꯝ ꯅꯛꯁꯤꯜꯂꯛꯏ꯫ ꯆꯟꯕꯤꯅ ꯄꯣꯏꯔꯩꯒꯤ ꯃꯈꯨꯠ ꯑꯗꯨ ꯀꯟꯊꯣꯛꯇꯨꯅ, "ꯇꯧꯔꯛꯀꯅꯨ, ꯍꯩꯅꯗꯦ꯫" ꯄꯣꯏꯔꯩꯅ ꯑꯃꯨꯛ, "ꯑꯦ, ꯃꯥꯂꯪꯕꯅ ꯍꯨꯝꯕꯗ ꯅꯨꯖꯥ ꯅꯪꯒꯤ ꯁꯝꯂꯥꯡꯁꯦ ꯂꯣꯏꯅ ꯐꯥꯔꯦꯅ ꯁꯦꯝꯕꯤꯒꯦ ꯇꯧꯔꯒ ꯄꯥꯈꯪ ꯄꯨꯛꯆꯦꯜ ꯐꯠꯇꯕ ꯇꯥꯍꯜꯂꯕ꯫" ꯑꯁꯤ ꯍꯥꯏꯗꯨꯅ ꯄꯣꯏꯔꯩ ꯐꯨꯛ ꯍꯧꯒꯠꯂꯤ꯫ ꯑꯗꯨꯒ ꯈꯨꯠ ꯑꯅꯤꯗꯨ ꯄꯣꯀꯦꯠ ꯍꯨꯝꯂꯒ ꯂꯦꯞꯇꯨꯅ ꯂꯩ꯫ ꯆꯟꯕꯤꯁꯨ ꯍꯧꯒꯠꯂꯛꯇꯨꯅ, "ꯑꯁ, ꯌꯥꯝꯕꯨꯡ, ꯌꯥꯝ ꯁꯥꯎꯒꯜꯂꯤꯅ꯫" ꯄꯣꯏꯔꯩ ꯄꯩꯊꯣꯛꯇꯨꯅ ꯈꯨꯝꯂꯛꯏ, "ꯁꯥꯎꯗꯦ꯫" ꯁꯥꯎꯔꯤꯗꯨꯗꯤ ꯑꯩ ꯈꯪꯂꯝꯂꯣꯏ ꯈꯜꯂꯤꯔꯣ? ꯁꯦ, ꯐꯝꯃꯨꯁꯦ꯫" ꯆꯟꯕꯤ ꯄꯣꯏꯔꯩꯒꯤ ꯈꯨꯗꯥꯡꯗꯨ ꯄꯥꯏꯗꯨꯅ ꯆꯤꯡꯁꯤꯟꯗꯨꯅ ꯍꯥꯟꯅꯒꯤ ꯃꯐꯝꯗꯨꯗ ꯐꯝꯍꯜꯂꯤ꯫ ꯄꯣꯏꯔꯩ ꯋꯥ ꯑꯃꯠꯇ ꯍꯥꯏꯔꯛꯈꯤꯗ꯭ꯔꯦ꯫ ꯇꯨꯃꯤꯟꯅ ꯑꯗꯨꯃꯛ ꯐꯝꯗꯨꯅ ꯂꯩꯈ꯭ꯔꯦ꯫ ꯆꯟꯕꯤꯅ ꯇꯞꯅ ꯑꯃꯨꯛ ꯍꯥꯏꯔꯛꯏ, "ꯁꯥꯎꯔꯤꯕꯣ?" ꯄꯣꯏꯔꯩ ꯈꯨꯝꯂꯛꯇꯦ꯫ ꯇꯧꯔꯤꯕ ꯃꯑꯣꯡ ꯑꯗꯨꯗ ꯃꯆꯤꯟꯗ ꯇꯞꯅ ꯁꯣꯜꯂꯤ ꯆꯟꯕꯤ꯫ "ꯌꯥꯝ ꯁꯥꯎꯒꯜꯂꯤꯅꯤ ꯀꯥꯏꯅ꯫ ꯋꯥ ꯑꯃꯈꯛ ꯍꯥꯏꯕꯁꯤꯗ ꯁꯥꯎꯔ ꯍꯥꯏꯕꯁꯨ ꯅꯠꯇꯕ, ꯃꯤ ꯑꯣꯏꯅꯔ ꯍꯥꯏꯕꯗꯨꯕꯨ꯫ ꯑꯩꯁꯦ ꯌꯥꯝꯕꯨꯡꯒꯤ ꯄ꯭ꯔꯣꯄꯔꯇꯤ ꯅꯠꯇꯗꯧꯅ꯫" ꯍꯥꯏꯔꯤꯕ ꯋꯥ ꯑꯗꯨ ꯄꯣꯏꯔꯩ ꯍꯥꯏꯐꯦꯠ ꯇꯥꯍꯧꯔꯤ꯫ ꯆꯟꯕꯤ ꯎꯈꯤꯅꯤ ꯈꯟꯅ ꯂꯩꯊꯣꯛꯇꯨꯅ ꯅꯣꯛꯐꯦꯠ ꯇꯧꯏ꯫ ꯆꯟꯕꯤꯅ ꯄꯣꯏꯔꯩꯒꯤ ꯃꯑꯣꯡꯗꯨ ꯈꯪꯗꯦ, ꯑꯃꯨꯛꯁꯨ ꯁꯣꯜꯂꯤ꯫ "ꯍꯧꯖꯤꯛꯐꯥꯎ ꯁꯥꯎꯔꯤ ꯃꯥꯜꯂꯦ꯫ ꯍꯥꯏꯕ ꯀꯧꯕꯒ ꯈꯨꯝꯗꯦ꯫ ꯑꯩꯅ ꯁꯥꯎꯔꯛꯇꯅ ꯊꯣꯛ ꯍꯦꯛ ꯆꯦꯟꯅꯤꯀꯣ ꯉꯁꯤ꯫" ꯄꯣꯏꯔꯩ ꯃꯈꯣꯜ ꯊꯣꯛꯅ ꯅꯣꯛꯅꯤꯡꯂꯕꯅꯤ, ꯑꯗꯨꯕꯨ ꯆꯟꯕꯤ ꯈꯪꯗꯅꯕ ꯍꯣꯠꯅꯕꯗ ꯑꯋꯥꯕ ꯍꯥꯏꯕꯗꯨ ꯑꯣꯏꯔꯦ꯫ ꯇꯟꯖꯥꯗꯨꯗ ꯋꯦꯇꯔꯅ ꯆꯥꯅꯕ ꯄꯨꯔꯛꯇꯨꯅ ꯇꯦꯕꯜꯗꯨꯗ ꯊꯝꯂꯛꯏ, ꯑꯗꯨꯒ ꯆꯠꯈ꯭ꯔꯦ꯫ ꯆꯟꯕꯤ ꯑꯃꯨꯛꯁꯨ ꯄꯣꯏꯔꯩꯗ ꯇꯞꯅ ꯌꯦꯡꯗꯨꯅ ꯍꯥꯏꯔꯛꯏ, "ꯌꯥꯝꯕꯨꯡ, ꯍꯧꯖꯤꯛ ꯐꯥꯎꯕ ꯁꯥꯎꯔꯤꯕꯣ? ꯁꯥꯎꯔꯅꯨꯕꯁꯦ, ꯆꯥꯅꯕꯁꯨ ꯄꯨꯔꯛꯏ, ꯆꯥꯃꯤꯟꯅꯔꯁꯦꯕ, ꯂꯥꯛꯑꯣꯁꯦ꯫ ꯑꯩ ꯆꯥꯛ ꯌꯥꯝ ꯂꯥꯝꯃꯦꯕ꯫" ꯐꯣꯔꯛꯇꯨ ꯂꯧꯗꯨꯅ ꯄꯣꯏꯔꯩꯗ ꯄꯤ꯫ ꯄꯣꯏꯔꯩ ꯋꯥ ꯑꯃꯠꯇ ꯍꯥꯏꯔꯝꯗꯅ ꯄ꯭ꯂꯦꯠꯇ ꯂꯩꯔꯤꯕ ꯐꯣꯔꯛ ꯑꯃꯗꯨ ꯂꯧꯗꯨꯅ ꯆꯧꯗꯨ ꯆꯥꯕ ꯍꯧꯏ꯫ ꯆꯟꯕꯤ ꯍꯟꯗꯛꯃꯨꯛꯇꯤ ꯁꯥꯎꯕꯅ ꯃꯩ ꯍꯧꯔꯦ꯫ "ꯑꯣ, ꯅꯪꯒꯤꯁꯦ ꯉꯁꯥꯏꯗꯒꯤ ꯆꯧ ꯉꯥꯏꯔꯤꯕꯣꯏꯔꯦ? ꯑꯩꯅ ꯉꯁꯥꯏꯗꯩ ꯍꯥꯏꯔꯤꯁꯤꯗꯤ ꯇꯥꯗꯈꯩ ꯂꯩꯔꯒ ꯆꯧ ꯂꯥꯛꯑꯒꯅ ꯆꯥꯔꯤꯅꯦꯕ꯫ ꯅꯪ, ꯅꯪ!" ꯄꯣꯏꯔꯩꯒꯤ ꯃꯄꯥꯝꯕꯣꯝꯗ ꯈꯨꯇꯨꯝ ꯁꯤꯡꯗꯨꯅ ꯁꯦꯠ ꯁꯦꯠ ꯊꯥꯏ꯫ ꯑꯗꯨꯒ ꯑꯃꯨꯛ ꯃꯈꯥ ꯇꯥꯔꯛꯏ, "ꯆꯥꯕ ꯂꯥꯛꯏꯔꯥ ꯅꯠꯇ꯭ꯔꯒ ꯑꯩꯒ ꯋꯥꯔꯤ ꯁꯥꯕ ꯂꯥꯛꯏꯔꯥ ꯍꯥ? ꯍꯥꯏꯔꯛꯑꯣ, ꯍꯥꯏꯔꯛꯑꯣ ꯍꯥꯏꯕꯅꯦ!" ꯄꯣꯏꯔꯩꯒꯤ ꯃꯁꯥ ꯅꯣꯝꯗꯨꯅ ꯍꯪꯂꯛꯂꯤꯕ ꯋꯥꯍꯪꯗꯨꯅ ꯉꯁꯥꯏ ꯃꯈꯩ ꯅꯣꯛꯄ ꯈꯪꯂꯝꯕ ꯄꯣꯏꯔꯩ ꯃꯈꯣꯜ ꯊꯣꯛꯅ ꯅꯣꯛꯂꯛꯏ꯫ ꯆꯟꯕꯤ ꯁꯥꯎꯅ ꯆꯧ ꯄ꯭ꯂꯦꯠ ꯑꯗꯨ ꯇꯦꯕꯜꯗ ꯎꯞꯁꯤꯟꯗꯨꯅ ꯍꯥꯏꯔꯛꯑꯦ ꯑꯃꯨꯛ, "ꯁꯦ, ꯆꯥꯍꯧꯔꯣ, ꯅꯪ ꯌꯥꯝ ꯆꯥꯅꯤꯡꯉꯗꯤ꯫ ꯑꯩ ꯆꯠꯂꯦ꯫" ꯑꯁꯤ ꯍꯥꯏꯔꯒ ꯐꯦꯠ ꯂꯩꯊꯣꯛꯈꯤꯗꯨꯅ ꯆꯠꯄ ꯍꯧꯔꯛꯏ꯫ ꯄꯣꯏꯔꯩ ꯅꯣꯛ ꯅꯣꯛꯇꯨꯅ ꯆꯟꯕꯤꯕꯨ ꯀꯧꯗꯨꯅ ꯇꯥꯟꯅꯔꯛꯏ꯫ "ꯉꯥꯏꯈꯣ ꯍꯥꯏꯕꯅꯤꯅꯦꯍꯦ, ꯍꯩꯃꯥ! ꯆꯟ, ꯑꯩ ꯄꯨꯛ ꯅꯥꯔꯦꯕ, ꯉꯥꯏꯈꯣꯕ꯫" ꯆꯟꯕꯤꯅ ꯁꯥꯎꯅ ꯑꯗꯨꯃꯛ ꯈꯨꯝꯂꯛꯏ, "ꯁꯤꯍꯧꯔꯣ ꯅꯪ, ꯑꯩ ꯆꯠꯂꯦ꯫" ꯄꯣꯏꯔꯩꯅ, "ꯑꯌꯣ ꯃꯥ, ꯑꯌꯣ, ꯑꯁ!" ꯆꯟꯕꯤ ꯃꯈꯣꯜ ꯑꯗꯨꯗ ꯄꯣꯏꯔꯩꯗ ꯌꯦꯡꯂꯛꯏ꯫ ꯄꯣꯏꯔꯩ ꯃꯕꯨꯛ ꯄꯥꯏꯗꯨꯅ ꯂꯩꯃꯥꯏꯗ ꯐꯝꯊꯗꯨꯅ ꯂꯩꯔꯝꯕ ꯑꯗꯨꯗ ꯆꯟꯕꯤ ꯄꯥꯈꯠꯅ ꯆꯦꯟꯁꯤꯜꯂꯛꯇꯨꯅ ꯃꯥꯁꯨ ꯐꯝꯊꯔꯛꯇꯨꯅ ꯄꯣꯏꯔꯩꯕꯨ ꯍꯧꯒꯠꯅꯕ ꯍꯣꯠꯅꯔꯤ꯫ "ꯁꯦ, ꯀꯩꯗꯧꯔꯒꯦ ꯌꯥꯝꯕꯨꯡ? ꯀꯩꯗꯧꯔꯒꯦ ꯍꯥꯏꯕ? ꯑꯁꯦꯡꯕꯩꯔꯣ? ꯁꯤ ꯍꯧꯒꯠꯂꯣꯕ꯫ ꯀꯌꯥꯝ ꯅꯥꯔꯤꯅꯣꯕ?" ꯄꯣꯏꯔꯩ ꯅꯣꯛꯈꯤ ꯅꯣꯛꯈꯤ ꯇꯧꯅ, "ꯄꯥꯈꯠꯄ꯭ꯔꯥ?" ꯆꯟꯕꯤ ꯃꯃꯤꯠꯇꯣ ꯑꯃꯨꯛ ꯁꯨꯛꯂꯛꯏ꯫ ꯑꯗꯨꯒ, "ꯅꯨꯡꯁꯤꯗꯦ ꯆꯣ꯫" ꯄꯣꯏꯔꯩ ꯆꯟꯕꯤꯒꯤ ꯈꯨꯠꯇꯨ ꯆꯦꯠꯅ ꯄꯥꯏꯗꯨꯅ ꯍꯥꯏꯔꯛꯏ, "ꯑꯝꯇ ꯅꯨꯡꯁꯤꯕꯤꯌꯨ꯫ ꯅꯪꯅ ꯅꯨꯡꯁꯤꯕꯤꯗ꯭ꯔꯗꯤ ꯉꯁꯤꯒꯤ ꯇꯥꯏꯕꯪꯄꯥꯟꯁꯦ ꯀꯨꯏꯅ ꯎꯒꯅꯤ ꯈꯟꯗꯦꯕ꯫ ꯁꯦ, ꯑꯝꯇ, ꯄ꯭ꯂꯤꯖ꯫" ꯆꯟꯕꯤꯅ ꯑꯣꯏꯅꯅ ꯑꯃꯨꯛ ꯈꯨꯝꯂꯛꯏ, "ꯅꯨꯡꯁꯤꯕꯤꯔꯣꯏ, ꯅꯨꯡꯁꯤꯗꯦ ꯑꯝꯇ꯫" ꯄꯣꯏꯔꯩ ꯈꯣꯡꯒ꯭ꯔꯥꯏ ꯆꯟꯗꯨꯅ ꯐꯝꯂꯒ ꯁꯣꯔ ꯑꯁꯥꯡꯕ ꯑꯃ ꯈꯣꯟꯗꯣꯛꯏ꯫ "ꯉꯁꯤꯗꯤ ꯅꯨꯄꯤꯁꯦ ꯏꯁꯧ ꯌꯥꯝ ꯂꯥꯡꯉꯦ, ꯑꯗꯨꯅ ꯆꯦꯟꯕ ꯇꯥꯔꯦꯗꯅ꯫" ꯆꯟꯕꯤꯅ ꯑꯃꯨꯛ, "ꯀꯔꯤ? ꯉꯝꯃꯣꯏ, ꯉꯝꯃꯣꯏ, ꯆꯦꯟꯕ ꯀꯥꯏꯅ ꯊꯕꯛꯀ ꯇꯧꯗ꯭ꯔꯤꯀꯣ꯫" ꯄꯣꯏꯔꯩꯅ ꯑꯃꯨꯛ ꯈꯨꯝꯃꯤ, "ꯑꯩꯈꯣꯏ ꯑꯅꯤ ꯄꯨꯟꯅ ꯊꯕꯛꯇꯣ ꯑꯩꯈꯣꯏ ꯌꯨꯝꯗ ꯉꯥꯏꯃꯤꯟꯅꯔꯨꯔꯁꯦꯕ꯫ ꯅꯪꯁꯨ ꯅꯦꯅꯥ ꯇꯥꯅ ꯏꯁꯧꯗꯣ ꯑꯩꯈꯣꯏꯗ ꯂꯥꯡꯉꯣ, ꯑꯩ ꯐꯝꯃꯒ ꯇꯥꯔꯒꯦꯕ꯫" ꯆꯟꯕꯤꯅ ꯑꯃꯨꯛ, "ꯉꯝꯃꯣꯏ ꯍꯥꯏꯕꯅꯤꯀꯣ꯫" ꯄꯣꯏꯔꯩꯅ ꯑꯃꯨꯛ ꯈꯨꯝꯃꯤ, "ꯉꯁꯤꯁꯦ ꯑꯩꯈꯣꯏꯅꯤꯒꯤ ꯑꯦꯅꯤꯚꯔꯁꯔꯤ ꯅꯠꯇ꯭ꯔꯣ? ꯅꯨꯡꯁꯤꯅꯔꯛꯈꯤꯕ ꯅꯨꯃꯤꯠꯁꯤꯗ ꯅꯨꯡꯁꯤ ꯄꯟꯊꯨꯡ ꯌꯧꯕ ꯀꯩꯗꯧꯒꯦ? ꯀꯥꯟꯗꯦꯁꯦ, ꯆꯦꯜꯂꯝꯗꯥꯏꯒꯤ ꯁꯦꯜꯐꯤ ꯑꯝꯇ ꯀꯥꯞꯁꯦ, ꯃꯦꯃꯣꯔꯤ ꯑꯣꯏꯅꯕ꯫ ꯁꯦ, ꯂꯚ ꯌꯨ꯫" ꯃꯐꯝ ꯑꯗꯨꯗꯒꯤ ꯆꯥꯕ ꯌꯥꯕ ꯈꯔ ꯆꯥꯔꯒ ꯃꯈꯣꯏ ꯑꯅꯤ ꯊꯣꯛꯂꯛꯂꯦ꯫ ꯄꯨꯡ 3 ꯈꯔ ꯍꯦꯜꯂꯛꯄꯗ ꯃꯈꯣꯏ ꯍꯜꯂꯛꯏ꯫ ꯒꯥꯔꯤ ꯇꯣꯡꯕꯒ ꯍꯧꯔꯦ ꯑꯃꯨꯛ ꯆꯟꯕꯤꯒꯤ ꯏꯁꯧ꯫ ꯄꯣꯏꯔꯩꯗꯤ ꯅꯣꯛꯃꯤ ꯅꯣꯛꯃꯤ ꯏꯁꯩ ꯉꯪꯂꯛꯏ꯫ ꯅꯨꯡꯁꯤꯕꯒꯤ ꯑꯔꯣꯏꯕ ꯆꯥꯡꯌꯦꯡꯗ ꯃꯥꯏ ꯄꯥꯛꯂꯕ ꯏꯕꯥꯅꯤꯒꯤ ꯄꯨꯟꯁꯤ ꯈꯣꯡꯆꯠꯅꯤ꯫ ꯆꯟꯕꯤꯅ ꯏꯁꯧ ꯃꯔꯛꯇ ꯏꯁꯩ ꯃꯈꯥ ꯇꯥꯔꯛꯏ꯫ ꯄꯨꯕꯤꯔꯣ ꯑꯩꯕꯨ ꯄꯨꯟꯁꯤꯁꯤꯃꯒꯤ, ꯆꯠꯂꯁꯤ ꯅꯨꯡꯁꯤ ꯄꯟꯊꯨꯡ ꯌꯧꯅꯕ꯫ ꯁꯨꯃꯥꯏꯅꯒ ꯈꯨꯝꯂꯛꯇꯧ ꯃꯥꯟꯕ꯭ꯔꯥ? ꯄꯣꯏꯔꯩ ꯃꯤꯠ ꯂꯥꯎꯊꯣꯛꯂꯒ, "ꯋꯥ, ꯈꯨꯐꯖꯗꯤ!" ꯆꯟꯕꯤꯗꯨ ꯃꯃꯤꯠ ꯑꯃꯨꯛ ꯁꯨꯛꯂꯒ, "ꯉꯝꯂꯣꯏ ꯍꯥꯏꯁꯤꯅꯤ, ꯑꯩ ꯁꯨꯛꯉꯝ ꯉꯝꯂꯣꯏꯀꯣ꯫" ꯄꯣꯏꯔꯩꯅ ꯑꯃꯨꯛ, "ꯑꯩ ꯈꯪꯗꯦꯀꯣ, ꯄꯨꯔꯗꯧꯕꯅꯤ꯫" ꯆꯟꯕꯤꯅ ꯑꯃꯨꯛ, "ꯅꯪ ꯑꯩꯁꯦ ꯌꯥꯝ ꯆꯦꯟꯅꯤꯡꯕ꯭ꯔꯥ ꯅꯪ? ꯍꯥ?" ꯆꯟꯕꯤ ꯄꯣꯏꯔꯩꯗ ꯑꯣꯟꯁꯤꯟꯗꯨꯅ ꯄꯪꯐꯨꯗ ꯐꯨꯏ꯫ ꯄꯣꯏꯔꯩꯅ, "ꯆꯟ, ꯉꯥꯏꯈꯨꯑꯣ, ꯒꯥꯔꯤ ꯂꯥꯛꯑꯦ꯫" ꯃꯈꯣꯏ ꯑꯅꯤ ꯇꯝꯅ ꯄꯥꯏꯁꯤꯜꯂꯛꯂꯤꯕ ꯒꯥꯔꯤꯗꯨ ꯄꯣꯏꯔꯩ ꯂꯩꯊꯣꯛꯅꯕ ꯍꯣꯠꯅꯕꯅꯤ, ꯑꯗꯨꯕꯨ ꯉꯝꯗ꯭ꯔꯦ꯫ ꯃꯥꯡꯗ ꯊꯧꯔꯛꯂꯤꯕ ꯒꯥꯔꯤꯗꯨꯒꯤ ꯁ꯭ꯄꯤꯗꯇꯨ ꯍꯦꯟꯃꯟꯈꯤꯕꯅ ꯃꯈꯣꯏꯗ ꯁꯥꯐꯨ ꯀꯟꯅ ꯊꯣꯝꯖꯤꯜꯂꯛꯏ꯫ ꯑꯩꯈꯣꯏ ꯃꯤꯑꯣꯏꯕꯅ ꯇꯥꯏꯕꯪ ꯑꯁꯤꯗ ꯂꯥꯛꯂꯤꯕꯁꯦ ꯅꯣꯡꯃ ꯍꯟꯅꯕꯅꯤꯀꯣ꯫ ꯉꯁꯤ ꯑꯩꯈꯣꯏꯅ ꯅꯣꯛꯂꯤꯕꯁꯤꯁꯨ ꯅꯣꯡꯃ ꯀꯞꯅꯕ꯫ ꯅꯪ ꯑꯩ ꯊꯦꯡꯅꯔꯤꯕꯁꯤꯁꯨ ꯉꯁꯤ ꯀꯥꯏꯅꯅꯕ ꯑꯣꯏꯕ ꯇꯥꯏ꯫ ꯅꯪꯒꯤ ꯄꯨꯟꯁꯤꯗꯒꯤ ꯂꯥꯞꯂꯒꯦ ꯈꯟꯅ ꯅꯪꯒꯤ ꯅꯨꯡꯁꯤꯕꯗꯤ ꯅꯪꯒꯤ ꯌꯥꯝꯕꯨꯡꯅ ꯍꯣꯡꯂꯦ ꯈꯟꯒꯅꯨ꯫ ꯑꯩꯅ ꯅꯪꯕꯨꯗꯤ ꯊꯃꯣꯏ ꯁꯦꯡꯅ ꯅꯨꯡꯁꯤꯈꯤꯕꯅꯤ, ꯑꯩꯒꯤꯗ ꯑꯣꯏꯖꯅꯤꯡꯈꯤꯕꯅꯤ꯫ ꯍꯥꯏꯅꯕ ꯂꯩ, ꯑꯍꯧꯕ ꯂꯩꯔꯗꯤ ꯑꯔꯣꯏꯕꯁꯨ ꯅꯥꯏ ꯍꯥꯏꯅ꯫ ꯂꯣꯏꯕ ꯅꯥꯏꯔꯤꯕꯁꯤꯅ ꯑꯍꯧꯕ ꯂꯩꯅꯕꯒꯤ ꯃꯆꯥꯛꯅꯤ꯫ ꯅꯪ ꯑꯩꯒꯤ ꯋꯥꯔꯤꯁꯤꯅ ꯂꯣꯏꯁꯤꯟꯈꯤꯗ꯭ꯔꯕ ꯋꯥꯔꯤ ꯑꯣꯏꯔꯕꯁꯨ ꯅꯪꯒꯤ ꯌꯥꯝꯕꯨꯡꯕꯨꯗꯤ ꯀꯥꯎꯒꯅꯨ꯫ ꯅꯪꯕꯨ ꯅꯨꯡꯁꯤꯔꯤ, ꯅꯨꯡꯁꯤꯈꯤꯅꯤ꯫ ꯅꯃꯤꯒꯨꯝ ꯅꯪꯒꯤ ꯅꯥꯛꯇ ꯂꯩꯈꯤꯅꯤ ꯄꯨꯟꯁꯤꯁꯤꯒꯤ꯫ ꯅꯪꯕꯨ ꯃꯤꯠꯀꯨꯞ ꯈꯨꯗꯤꯡ ꯁꯦꯟꯅꯒꯅꯤ, ꯁꯦꯟꯅꯔꯤ꯫ ꯌꯥꯝꯕꯨꯡ, ꯌꯥꯝꯕꯨꯡ꯫ ꯆꯟꯕꯤ ꯐꯨꯛ ꯍꯧꯒꯠꯂꯛꯄꯗ ꯃꯃꯥ ꯆꯦꯟꯁꯤꯜꯂꯛꯏ꯫ ꯔꯤꯇꯥꯅ, "ꯏꯕꯦꯝꯃ, ꯀꯩꯗꯧꯔꯦ? ꯇꯞꯅ ꯇꯧꯅꯦ ꯅꯪꯕꯣ꯫ ꯈꯣꯡꯗꯣ ꯁꯣꯛꯀꯅꯤ꯫" ꯆꯟꯕꯤ ꯐꯨꯛ ꯍꯧꯒꯠꯄ ꯑꯗꯨꯗ ꯃꯈꯣꯡꯗꯣ ꯑꯅꯥꯕ ꯈꯔ ꯐꯥꯎꯏ꯫ ꯃꯥ ꯉꯁꯥꯏ ꯑꯦꯛꯁꯤꯗꯦꯟ ꯊꯣꯛꯄ ꯃꯐꯝ ꯑꯗꯨꯗꯒꯤ ꯃꯤ ꯃꯌꯥꯝ ꯑꯣꯝꯁꯤꯜꯂꯛꯄ ꯑꯗꯨ ꯈꯔ ꯈꯔꯗꯤ ꯋꯥꯈꯜ ꯇꯥꯏ꯫ ꯑꯗꯨꯕꯨ ꯃꯇꯨꯡ ꯀꯔꯤ ꯇꯧꯈ꯭ꯔꯦ ꯍꯥꯏꯕ ꯃꯥ ꯈꯪꯗꯦ꯫ ꯃꯈꯣꯡꯗꯨꯁꯨ ꯕꯦꯟꯗꯦꯖ ꯌꯦꯠꯂꯒ ꯂꯩꯔꯝꯃꯤ꯫ ꯀꯣꯛꯇ ꯆꯩꯅꯥꯈꯣꯜ ꯈꯔꯗꯤ ꯂꯩꯔꯤ꯫ ꯅꯪꯍꯧꯔꯣꯏ ꯃꯇꯥꯒꯨꯝ ꯃꯃꯥꯗ ꯋꯥꯍꯪ ꯍꯪꯉꯤ꯫ "ꯏꯃꯥ, ꯌꯥꯝꯕꯨꯡꯗꯤ? ꯌꯥꯝꯕꯨꯡ ꯀꯥꯏ ꯂꯩꯒꯦ? ꯑꯩ ꯐꯣꯟꯗꯤ? ꯏꯃꯥ, ꯑꯩ ꯐꯣꯟ ꯄꯤꯌꯣ꯫" ꯔꯤꯇꯥ ꯃꯆꯥꯒꯤ ꯐꯣꯟꯗꯨ ꯄꯤ꯫ ꯀꯣꯛ ꯈꯔ ꯌꯩꯈꯤꯕꯒꯤ ꯀꯣꯛ ꯉꯥꯎꯔꯤ ꯉꯥꯎꯔꯤꯗꯤ ꯇꯧꯏ ꯆꯟꯕꯤ꯫ ꯃꯃꯥꯗꯒꯤ ꯐꯣꯟ ꯃꯨꯜꯂꯤ, ꯑꯗꯨꯒ ꯄꯨꯡ ꯌꯦꯡꯉꯤ꯫ ꯅꯪꯍꯧꯔꯣꯏ ꯃꯇꯥꯒꯨꯝ ꯄꯣꯏꯔꯩꯗ ꯃꯦꯁꯦꯖ ꯊꯥꯏ꯫ "ꯌꯥꯝꯕꯨꯡ, ꯍꯦꯄꯤ ꯑꯦꯅꯤꯚꯔꯁꯔꯤ꯫ ꯑꯩꯅ ꯉꯁꯥꯏ ꯍꯥꯏꯕꯗꯣ ꯄꯨꯡ ꯋꯥꯠꯂꯤꯕꯩꯅꯦꯕ꯫ ꯅꯪ ꯁꯥꯎꯅꯨꯀꯣ꯫ ꯅꯪ ꯀꯥꯏꯗ ꯂꯩꯒꯦ? ꯅꯪ ꯀꯌꯥꯝ ꯁꯣꯛꯀꯦ? ꯑꯩꯒꯤꯗꯤ ꯈꯣꯡꯁꯦ ꯁꯣꯛꯑꯦ꯫ ꯌꯥꯝꯕꯨꯡꯗꯤ?" ꯃꯦꯁꯦꯖꯇꯨ ꯗꯦꯂꯤꯚꯔ ꯇꯧꯗ꯭ꯔꯦ꯫ Last seen yesterday at 3:15 PM꯫ Phone ꯄꯨꯡ ꯑꯃꯨꯛ ꯌꯦꯡꯉꯤ, 10 ꯇꯥꯔꯛꯂꯝꯃꯦ꯫ "ꯀꯩꯅꯣ ꯍꯥꯏꯁꯤꯕꯣ? ꯉꯁꯥꯏꯗ ꯅꯠꯇ꯭ꯔꯣ ꯌꯥꯝꯕꯨꯡꯒ ꯃꯦꯁꯦꯖ ꯊꯥꯅꯩꯗꯨꯕꯣ?" ꯑꯁꯤ ꯍꯥꯏꯅ ꯍꯥꯏꯅ ꯄꯣꯏꯔꯩꯒꯤ ꯅꯝꯕꯔꯗꯨ ꯐꯥꯛꯇꯨꯅ ꯀꯣꯜ ꯑꯣꯏꯅ ꯇꯧꯁꯤꯜꯂꯤ꯫ ꯔꯤꯡꯁꯨ ꯑꯃ ꯑꯅꯤ ꯆꯠꯄꯒ ꯁꯠ ꯑꯗꯨꯝ ꯄꯥꯏꯔꯛꯏ꯫ "ꯍꯦꯜꯂꯣ, ꯌꯥꯝꯕꯨꯡ, ꯅꯪ ꯀꯥꯏ ꯂꯩꯒꯦ? ꯅꯪ ꯀꯥꯏ ꯂꯩꯒꯦꯕ?" ꯑꯇꯣꯞꯄ ꯅꯨꯄꯥ ꯑꯃꯒꯤ ꯈꯣꯟꯖꯦꯜꯅ, "ꯇꯧꯕꯤꯔꯛꯂꯤꯁꯦ ꯀꯅꯥ ꯑꯣꯏꯔꯕꯅꯣ?" ꯆꯟꯕꯤ ꯏꯉꯛ ꯉꯛꯅ, "ꯁꯤꯕꯨ ꯌꯥꯝꯕꯨꯡ ꯄꯣꯏꯔꯩ ꯅꯠꯇꯕ꯭ꯔꯣ?" "ꯅꯠꯇꯦꯅꯦ, ꯏꯕꯦꯝꯃꯕꯨ ꯀꯅꯥꯅꯣ?" "ꯑꯩ ꯆꯟꯕꯤꯅꯦ, ꯌꯥꯝꯕꯨꯡꯕꯨ?" "ꯑꯩ ꯄꯣꯏꯔꯩꯒꯤ ꯃꯄꯥꯅꯤ꯫ ꯄꯣꯏꯔꯩꯗꯤ ꯉꯔꯥꯡ ꯂꯩꯇ꯭ꯔꯦ꯫" ꯆꯟꯕꯤ ꯏꯉꯛ ꯉꯛꯅ, "ꯍꯥ? ꯄꯥꯏꯔꯝꯕ ꯐꯣꯟꯗꯨ ꯃꯈꯨꯠꯇꯒꯤ ꯅꯥꯟꯊꯈꯤꯕ ꯈꯪꯗ꯭ꯔꯦ ꯆꯟꯕꯤ꯫ ꯋꯥ ꯂꯥꯟ ꯑꯃꯠꯇ ꯉꯥꯡꯅꯤ ꯍꯥꯏꯕ ꯈꯪꯈꯤꯗ꯭ꯔꯦ꯫ ꯌꯦꯡꯈꯤꯕ ꯃꯤꯠꯌꯦꯡ ꯑꯃꯗ ꯑꯗꯨꯃꯛ ꯌꯦꯡꯗꯨꯅ ꯂꯩ, ꯇꯥꯔꯤꯕ ꯄꯥꯎꯗꯨ ꯆꯨꯝꯂꯤꯕ꯭ꯔꯥ ꯂꯥꯟꯂꯤꯕ꯭ꯔꯥ ꯍꯥꯏꯅ꯫ ꯃꯆꯤꯟꯗ ꯇꯞꯅ ꯁꯣꯟꯂꯤ, "ꯌꯥꯝꯕꯨꯡ꯫" ꯄꯤꯔꯥꯡꯁꯤꯡꯁꯨ ꯃꯅꯤꯡ ꯇꯝꯅ ꯁꯤꯟꯊꯔꯛꯏ꯫ "ꯀꯩꯅꯣ ꯌꯥꯝꯕꯨꯡ? ꯇꯥꯔꯤꯕ ꯄꯥꯎꯁꯦ ꯑꯆꯨꯝꯕꯔꯣ? ꯅꯪ ꯑꯩ ꯍꯨꯟꯗꯣꯛꯂꯝꯂꯒ ꯆꯠꯂꯕꯣ? ꯌꯥꯝꯕꯨꯡ, ꯅꯠꯇꯦ, ꯑꯣꯏꯕ ꯌꯥꯔꯣꯏ꯫ ꯑꯩꯕꯨ ꯍꯨꯟꯗꯣꯛꯂꯝꯂꯒ ꯌꯥꯝꯕꯨꯡ ꯆꯠꯂꯣꯏ꯫" ꯆꯟꯕꯤ ꯀꯞꯄꯁꯨ ꯉꯝꯗ ꯐꯨꯟꯒꯠꯄꯅ ꯃꯁꯥꯗꯨ ꯆꯣꯛꯊꯔꯦ꯫ ꯁꯣꯔ ꯁꯥꯡꯅ ꯁꯥꯡꯅ ꯍꯣꯟꯗꯨꯅ ꯃꯃꯤꯠꯇꯨ ꯎꯏꯁꯤꯟꯈꯤ꯫ ꯔꯤꯇꯥꯅ, "ꯏꯕꯦꯝꯃ, ꯀꯩꯗꯧꯔꯒꯦ ꯅꯪꯕꯣ? ꯏꯕꯦꯝꯃ, ꯀꯩꯗꯧꯔꯒꯦ ꯅꯪꯕꯣ? ꯏꯕꯦꯝꯃ, ꯁꯦ, ꯗꯣꯛꯇꯔ, ꯏꯆꯥꯁꯦ ꯀꯩꯅꯣꯝ ꯇꯧꯈ꯭ꯔꯦ꯫" ꯃꯇꯝ ꯃꯥꯗꯤ ꯂꯣꯏꯕ ꯅꯥꯏꯗ꯭ꯔꯕ ꯈꯣꯡꯆꯠ ꯑꯃꯗ ꯂꯦꯞꯄ ꯂꯩꯇꯅ ꯑꯗꯨꯃꯛ ꯆꯠꯈꯤ꯫ ꯍꯧꯈꯤ, ꯈꯥꯝꯕ ꯌꯥꯗ꯫ ꯅꯨꯃꯤꯠ ꯈꯔꯅꯤꯒꯤ ꯃꯇꯨꯡ ꯉꯁꯤꯗꯤ ꯆꯟꯕꯤꯁꯨ ꯈꯔ ꯐꯔꯛꯂꯦ꯫ ꯗꯣꯛꯇꯔꯁꯤꯡꯅ ꯗꯤꯁꯆꯥꯔꯖ ꯇꯧꯕ ꯌꯥꯔꯦ ꯍꯥꯏꯕꯒꯤ ꯌꯨꯝꯗ ꯍꯥꯏꯊꯔꯛꯂꯦ꯫ ꯆꯟꯕꯤ ꯃꯌꯨꯝ ꯌꯧꯔꯕꯁꯨ ꯃꯥꯒꯤ ꯊꯃꯣꯏꯗ ꯇꯥꯈ꯭ꯔꯕ ꯌꯥꯝꯕꯨꯡꯒꯤ ꯅꯨꯡꯁꯤꯕꯒꯤ ꯃꯃꯤꯗꯤ ꯃꯨꯠꯂꯨ ꯍꯥꯏꯕ ꯌꯥꯈꯤꯗ꯭ꯔꯦ꯫ ꯆꯟꯕꯤ ꯉꯁꯤ ꯐꯥꯎꯕ ꯋꯥ ꯀꯌꯥ ꯍꯥꯏꯗꯦ꯫ ꯆꯥꯛ ꯐꯥꯎꯕ ꯀꯌꯥ ꯆꯥ ꯊꯛꯎ ꯍꯥꯏꯕ ꯃꯌꯥꯗ꯭ꯔꯦ꯫ ꯃꯃꯥꯗ ꯍꯥꯏꯅꯗꯨꯅ ꯄꯣꯏꯔꯩꯍꯣꯏꯒꯤ ꯌꯨꯝꯗ ꯂꯥꯛꯏ꯫ ꯑꯉꯧꯕ ꯄꯨꯡꯉꯧ ꯉꯧꯕ ꯐꯅꯦꯛ ꯁꯦꯠꯂꯗꯨꯅ, ꯂꯥꯏꯕꯛꯇ ꯑꯃꯨꯕ ꯆꯟꯗꯟ, ꯃꯈꯨꯠꯇꯁꯨ ꯄꯥꯏꯔꯤ ꯍꯩꯔꯥ ꯈꯔ, ꯂꯩ ꯈꯔ꯫ ꯂꯥꯇꯣꯟ ꯑꯃꯗ ꯄꯣꯏꯔꯩꯅ ꯇꯥꯏꯕꯪꯒꯤ ꯑꯋꯥꯕ ꯅꯨꯡꯉꯥꯏꯕ ꯈꯪꯗ ꯌꯥꯇꯥꯗꯨꯅ ꯂꯩꯔꯣꯟ ꯆꯟꯈ꯭ꯔꯕ ꯃꯐꯝ ꯑꯗꯨꯗ ꯆꯟꯕꯤ ꯃꯃꯥꯗꯨ ꯁꯧꯗꯨꯅ ꯈꯣꯡꯊꯥꯡ ꯇꯞꯅ ꯂꯥꯛꯏ꯫ ꯃꯐꯝ ꯑꯗꯨꯗ ꯊꯝꯂꯝꯂꯒ ꯃꯃꯥ ꯈꯤꯇꯪ ꯂꯥꯞꯅ ꯆꯠꯊꯣꯛꯇꯨꯅ ꯂꯦꯞꯄꯤ꯫ ꯆꯟꯕꯤ ꯃꯐꯝ ꯑꯗꯨꯗ ꯀꯔꯤꯒꯤ ꯂꯥꯛꯄ, ꯃꯥ ꯇꯁꯦꯡꯅ ꯋꯥꯈꯜ ꯉꯥꯎꯔꯦ꯫ ꯆꯤꯝꯕꯥꯜꯗꯒꯤ ꯋꯥꯍꯩ ꯑꯃꯠꯇ ꯍꯥꯏꯉꯝꯗ ꯃꯣꯡꯐꯝ ꯃꯌꯥꯗ ꯇꯞꯅ ꯆꯪꯁꯤꯟꯗꯨꯅ ꯐꯝꯊꯔꯛꯏ꯫ ꯃꯤꯠ ꯀꯨꯞꯇꯅ ꯑꯗꯨꯃꯛ ꯂꯩꯔꯣꯟ ꯆꯟꯈ꯭ꯔꯕ ꯃꯥꯒꯤ ꯌꯥꯝꯕꯨꯡꯒꯤ ꯃꯣꯡꯐꯝꯗꯨꯗ ꯌꯦꯡꯂꯤ ꯆꯟꯕꯤ꯫ ꯃꯥꯒꯤ ꯌꯥꯝꯕꯨꯡꯅ ꯑꯁꯨꯝꯅ ꯇꯧꯒꯅꯤ, ꯃꯥꯕꯨ ꯊꯥꯗꯣꯛꯇꯨꯅ ꯆꯠꯈꯤꯅꯤ ꯍꯥꯏꯕ ꯉꯁꯤꯁꯨ ꯃꯁꯥꯗ ꯊꯥꯖꯕ ꯂꯩꯇ꯭ꯔꯤ꯫ ꯑꯗꯨꯃꯛ ꯉꯛꯂꯤ꯫ ꯆꯟꯕꯤ ꯇꯞꯅ ꯀꯧꯔꯛꯏ, "ꯌꯥꯝꯕꯨꯡ, ꯑꯩ ꯂꯥꯛꯑꯦ ꯌꯥꯝꯕꯨꯡ꯫ ꯅꯪꯒꯤꯅꯦ ꯍꯥꯏꯅ ꯑꯩꯅ ꯄꯨꯔꯛꯂꯤꯕꯁꯦ ꯌꯥꯝꯕꯨꯡꯗꯤ ꯎꯗ꯭ꯔꯥ? ꯁꯦ, ꯁꯦ ꯅꯪꯒꯤꯅꯦ꯫ ꯁꯦ, ꯆꯥꯔꯣ꯫ ꯌꯥꯝꯕꯨꯡ, ꯑꯩ ꯌꯦꯡꯒꯦ, ꯆꯥꯔꯣ꯫" ꯂꯥ ꯂꯥꯇꯣꯟ ꯑꯗꯨ ꯂꯩꯔꯣꯟ ꯆꯜꯂꯤꯕ ꯑꯗꯨꯗ ꯊꯝꯃꯤ꯫ ꯆꯟꯕꯤꯒꯤ ꯃꯤꯠꯂꯨꯗꯒꯤ ꯁꯤꯟꯊꯔꯛꯂꯤꯕ ꯄꯤꯔꯥꯡꯅ ꯄꯣꯏꯔꯩꯒꯤ ꯃꯊꯛꯇ ꯇꯥꯏ꯫ ꯋꯥ ꯍꯥꯏꯕꯁꯨ ꯂꯦꯞꯇꯦ꯫ "ꯅꯪ ꯑꯩꯅ ꯌꯥꯝ ꯋꯥꯔꯧꯏ꯫ ꯄꯨꯟꯁꯤꯒꯤ ꯑꯩꯕꯨ ꯊꯥꯗꯣꯛꯇꯨꯅ ꯅꯪꯅ ꯆꯠꯂꯣꯏ ꯍꯥꯏꯔꯒ ꯉꯁꯤ ꯀꯩꯒꯤ ꯆꯠꯂꯤꯅꯣ, ꯌꯥꯝꯕꯨꯡ? ꯉꯁꯤ ꯀꯩꯒꯤ ꯆꯠꯂꯤꯅꯣ? ꯅꯪꯅꯗꯤ ꯈꯪꯂꯝꯃꯣꯏ, ꯑꯩꯅ ꯈ꯭ꯋꯥꯏꯗꯒꯤ ꯅꯨꯡꯁꯤꯖꯕ, ꯈ꯭ꯋꯥꯏꯗꯒꯤ ꯄꯥꯝꯖꯕ, ꯏꯅꯥꯛꯇꯗ ꯂꯩꯍꯟꯅꯤꯡꯕ, ꯈꯣꯟꯖꯦꯜ ꯇꯥꯔꯤ ꯃꯈꯩ ꯅꯨꯡꯉꯥꯏꯖꯕ ꯃꯤ ꯑꯃꯈꯛ ꯂꯩ꯫ ꯀꯅꯥꯅꯣ ꯈꯪꯕ꯭ꯔꯥ, ꯌꯥꯝꯕꯨꯡ? ꯑꯉꯥꯎꯕꯤꯒꯨꯝ ꯁꯤꯟꯊꯔꯛꯂꯤꯕ ꯄꯤꯔꯥꯡꯁꯤꯡꯗꯨ ꯑꯗꯨ ꯑꯃꯨꯛ ꯇꯩꯊꯣꯛꯇꯨꯅ ꯃꯈꯥ ꯇꯥꯔꯛꯏ꯫ ꯃꯤꯁꯛꯇꯣ ꯑꯇꯩ ꯀꯅꯥꯁꯨ ꯅꯠꯇꯤꯌꯦ, ꯌꯥꯝꯕꯨꯡ꯫ ꯅꯪꯅꯦ, ꯌꯥꯝꯕꯨꯡ, ꯅꯪꯅꯦ꯫ ꯆꯟꯕꯤ ꯆꯤꯝꯕꯥꯜꯗꯒꯤ ꯋꯥ ꯍꯥꯏꯕ ꯐꯥꯎꯕ ꯉꯝꯗ ꯄꯦꯟꯅ ꯀꯞꯂꯤ꯫ ꯉꯁꯤꯗꯤ ꯌꯥꯝꯕꯨꯡꯒꯤ ꯅꯥꯛꯇ ꯐꯝꯂꯤꯕꯤ ꯑꯩꯁꯦ ꯌꯥꯝꯕꯨꯡꯅ ꯅꯨꯡꯁꯤꯅ ꯆꯟ ꯍꯥꯏꯅ ꯀꯧꯕꯗꯣ ꯑꯩ ꯇꯥꯔꯔꯣꯏꯀꯣ꯫ ꯑꯃꯨꯛ ꯀꯧꯔꯛꯂꯔꯣꯏꯀꯣ꯫ ꯑꯩꯕꯨ ꯆꯟ ꯍꯥꯏꯅ ꯑꯃꯨꯛꯇꯪ ꯀꯧꯕꯤꯌꯨ, ꯌꯥꯝꯕꯨꯡ꯫ ꯌꯥꯝꯕꯨꯡꯅ ꯆꯟ ꯍꯥꯏꯅ ꯀꯧꯕꯗꯣ ꯑꯩ ꯄꯦꯟꯅ ꯇꯥꯒꯦ, ꯌꯥꯝꯕꯨꯡ꯫ ꯀꯔꯤꯒꯨꯝꯕ ꯌꯥꯝꯕꯨꯡꯅ ꯆꯟ ꯍꯥꯏꯅ ꯀꯧꯕꯤꯗ꯭ꯔꯕꯗꯤ ꯑꯩ ꯅꯪ ꯀꯥꯎ ꯍꯥꯏꯕ ꯌꯥꯔꯣꯏ, ꯌꯥꯝꯕꯨꯡ꯫ ꯅꯪꯅ ꯑꯩꯕꯨ ꯅꯨꯡꯁꯤ ꯍꯥꯏꯕꯗꯣ ꯑꯩꯕꯨ ꯊꯥꯗꯣꯛꯂꯒ ꯆꯠꯈꯤꯅꯕ ꯅꯨꯡꯁꯤꯔꯤꯔꯣ? ꯑꯩꯕꯨ ꯊꯥꯗꯣꯛꯇꯨꯅ ꯆꯠꯂꯕꯣ, ꯌꯥꯝꯕꯨꯡ? ꯑꯩꯕꯨ ꯊꯥꯗꯣꯛꯇꯨꯅ ꯆꯠꯂꯕꯣ? ꯑꯩꯕꯨ ꯊꯥꯗꯣꯛꯇꯨꯅ ꯆꯠꯂꯕꯣ, ꯌꯥꯝꯕꯨꯡ? ꯃꯃꯥꯁꯨ ꯂꯥꯞꯅ ꯇꯧꯔꯤꯕꯗꯨ ꯌꯦꯡꯉꯤ꯫ ꯊꯦꯡꯖꯤꯜꯂꯛꯄ ꯑꯗꯨꯗ ꯃꯃꯥꯅ ꯆꯟꯕꯤꯕꯨ ꯊꯦꯝꯅꯧꯗꯨꯅ ꯃꯌꯨꯝꯗ ꯄꯨꯔꯛꯏ꯫ ꯅꯨꯡꯗꯥꯡꯗꯨꯃ ꯆꯟꯕꯤ ꯆꯥꯛ ꯆꯥꯎ ꯍꯥꯏꯕꯁꯨ ꯌꯥꯗ꯭ꯔꯦ꯫ ꯃꯥꯒꯤ ꯀꯥꯗ ꯑꯗꯨꯃꯛ ꯎꯪꯗꯨꯅ ꯂꯩꯔꯤ꯫ ꯄꯤꯔꯥꯡꯁꯨ ꯂꯦꯞꯄ ꯂꯩꯇꯅ ꯁꯤꯟꯊꯔꯤ꯫ ꯋꯥꯈꯜ ꯑꯃꯗ ꯃꯪꯗꯨꯅ ꯑꯗꯨꯃꯛ ꯂꯩ꯫ ꯌꯥꯝꯕꯨꯡꯒ ꯑꯍꯥꯟꯕ ꯊꯦꯡꯅꯕ, ꯃꯥꯕꯨ ꯅꯨꯡꯁꯤꯕꯤꯕ, ꯅꯨꯡꯁꯤꯅ ꯆꯟ ꯍꯥꯏꯅ ꯀꯧꯕꯤꯈꯤꯕ, ꯀꯔꯝꯅ ꯀꯥꯎꯒꯅꯤ ꯅꯨꯡꯁꯤꯕ ꯃꯥꯅ ꯑꯀꯥꯎꯕ ꯍꯥꯏꯕꯗꯨ ꯂꯩꯍꯟꯈꯤꯗ꯭ꯔꯕꯗ? ꯐꯃꯨꯡꯗꯒꯤ ꯀꯔꯤ ꯋꯥꯈꯜꯅꯣ ꯈꯪꯗꯦ, ꯄ꯭ꯔꯞ ꯄ꯭ꯔꯞ ꯍꯧꯒꯠꯇꯨꯅ ꯐꯣꯟ ꯑꯗꯨ ꯂꯧꯏ꯫ ꯑꯗꯨꯒ ꯌꯥꯝꯕꯨꯡ ꯍꯥꯏꯅ ꯊꯥꯕꯗꯨꯗ ꯃꯦꯁꯦꯖ ꯊꯥꯏ꯫ "ꯌꯥꯝꯕꯨꯡ, ꯅꯪ ꯇꯨꯝꯂꯕꯣ? ꯉꯁꯤꯗꯤ ꯃꯦꯁꯦꯖꯀ ꯑꯝꯇ ꯊꯥꯔꯛꯇꯦꯅ, ꯀꯣꯜꯁꯨ ꯑꯃꯠꯇ ꯇꯧꯔꯛꯇꯦ꯫ ꯑꯩꯉꯣꯟꯗ ꯁꯥꯎꯔꯤꯔꯣ? ꯁꯦ, ꯁꯥꯎꯔꯅꯨꯕ꯫ ꯑꯩ ꯂꯥꯟꯈ꯭ꯔꯦꯕ꯫ ꯑꯩꯅ ꯀꯧꯕꯗ ꯌꯥꯝꯕꯨꯡꯅ ꯈꯨꯝꯗꯕꯗꯣ ꯑꯩ ꯊꯋꯥꯏ ꯀꯌꯥꯝ ꯋꯥꯏ꯫" ꯃꯦꯁꯦꯖꯇꯨ ꯊꯥꯈꯤ, ꯑꯗꯨꯕꯨ ꯗꯦꯂꯤꯚꯔ ꯇꯧꯈꯤꯗ꯭ꯔꯦ꯫ ꯑꯃꯨꯛꯁꯨ ꯅꯤꯡꯁꯤꯡꯂꯛꯏ, ꯃꯥꯒꯤ ꯌꯥꯝꯕꯨꯡꯅ ꯃꯥꯒꯤ ꯅꯥꯛꯇ ꯍꯜꯂꯛꯂꯔꯣꯏꯗꯕ ꯃꯐꯝ ꯑꯃꯗ ꯆꯠꯈ꯭ꯔꯦ ꯍꯥꯏꯕ꯫ ꯆꯟꯕꯤ ꯃꯃꯤꯠ ꯑꯅꯤꯗꯒꯤ ꯄꯤꯔꯥꯡꯁꯤꯡꯗꯨ ꯂꯦꯞꯄ ꯂꯩꯇꯅ ꯇꯞꯅ ꯇꯞꯅ ꯈꯖꯥꯏ ꯇꯝꯅ ꯁꯤꯟꯊꯔꯛꯏ꯫ ꯃꯆꯤꯟꯗ ꯍꯥꯏꯔꯛꯏ, "ꯌꯥꯝꯕꯨꯡ, ꯅꯪꯁꯦ ꯑꯩꯒꯤ ꯏꯅꯥꯛꯇ ꯂꯩꯔꯤꯕꯣꯏꯇ ꯅꯤꯡꯉꯤ꯫ ꯑꯩꯕꯨ ꯅꯨꯡꯁꯤꯅ ꯀꯧꯔꯤꯕꯣꯏꯇ ꯅꯤꯡꯉꯤ꯫ ꯑꯗꯨꯕꯨ ꯑꯃꯨꯛ ꯍꯟꯅ ꯎꯕ ꯐꯪꯂꯔꯣꯏꯀꯣ꯫ ꯃꯦꯁꯦꯖ ꯊꯥꯕ ꯑꯃꯨꯛ ꯍꯟꯅ ꯍꯜꯂꯛꯂꯔꯣꯏꯀꯣ, ꯌꯥꯝꯕꯨꯡ꯫ ꯅꯪꯕꯨ ꯅꯤꯡꯁꯤꯡꯕꯁꯦ, ꯅꯪꯕꯨ ꯅꯨꯡꯁꯤꯕꯁꯦ ꯑꯍꯤꯡ ꯊꯦꯡꯅ ꯊꯦꯡꯂꯒ ꯍꯦꯜꯂꯛꯑꯦ꯫ ꯅꯪ ꯑꯃꯨꯛꯇ ꯍꯜꯂꯛꯈꯣ, ꯌꯥꯝꯕꯨꯡ꯫ ꯑꯩꯕꯨ ꯅꯨꯡꯁꯤꯅ ꯆꯠꯅ ꯍꯥꯏꯅ ꯑꯃꯨꯛꯇ ꯀꯧꯈꯣ, ꯌꯥꯝꯕꯨꯡ꯫ ꯄ꯭ꯔꯞ ꯄ꯭ꯔꯞ ꯑꯃꯨꯛ ꯆꯪꯁꯤꯟꯗꯨꯅ ꯐꯃꯨꯡꯗ ꯇꯞꯅ ꯍꯤꯞꯊꯗꯨꯅ ꯅꯣꯡꯃ ꯌꯥꯝꯕꯨꯡꯅ ꯃꯥꯕꯨ ꯁꯨꯝꯗꯨꯅ ꯁꯛꯈꯤꯕ ꯏꯁꯩꯗꯨ ꯍꯦꯗꯐꯣꯟ ꯍꯥꯞꯇꯨꯅ ꯇꯥꯏ꯫ ꯃꯃꯤꯠꯁꯨ ꯇꯞꯅ ꯎꯏꯁꯤꯜꯂꯤ, ꯃꯆꯤꯟꯗꯁꯨ ꯇꯞꯅ ꯉꯥꯡꯉꯤ, "ꯌꯥꯝꯕꯨꯡ꯫" ꯇꯥꯏꯕꯪꯁꯦ ꯃꯤꯆꯤ ꯊꯦꯡꯂꯛꯂꯦ꯫ ꯅꯨꯡꯁꯤꯕꯤꯅ ꯇꯧꯔꯒ ꯊꯃꯣꯏꯁꯦ ꯏꯆꯦ ꯍꯨꯟꯂꯛꯂꯦ꯫ ꯑꯩꯒꯤꯗꯤ ꯊꯋꯥꯏ ꯑꯣꯏꯔꯤꯕꯤ ꯅꯪꯕꯨ ꯅꯨꯡꯁꯤꯗꯔꯥ ꯉꯁꯤꯒꯤ ꯑꯍꯤꯡꯁꯦ꯫ ꯇꯨꯝꯂꯣꯀꯣ ꯅꯨꯡꯁꯤꯕꯤ꯫ ꯄꯣꯏꯔꯩꯒꯤ ꯑꯔꯣꯏꯕꯒꯤ ꯈꯣꯟꯖꯦꯜꯗꯨ ꯇꯨ ꯆꯨꯡꯈꯤꯕ ꯈꯪꯍꯧꯗꯦ꯫ ꯆꯟꯕꯤ ꯎꯏꯁꯤꯜꯂꯝꯕ ꯃꯤꯠꯇꯨ ꯈꯪꯄ꯭ꯔꯦꯛ ꯈꯪꯅ ꯄꯥꯡꯂꯛꯏ꯫ ꯑꯗꯨꯒ ꯍꯥꯏꯔꯛꯏ, "ꯌꯥꯝꯕꯨꯡ꯫"